ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯧ ꯍꯥꯠꯂꯒ ꯐꯨꯝꯖꯤꯟꯕ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯗꯥꯡꯅꯤ꯫ ꯅꯣꯡꯁꯨ ꯍꯥꯡꯈꯤꯕꯗ ꯉꯥꯏꯔꯤ꯫ ꯅꯣꯔꯦꯟ ꯍꯣꯏꯒꯤ ꯂꯩꯀꯥꯏꯅꯤ꯫ ꯅꯣꯔꯦꯟꯗꯨ ꯊꯣꯡꯒꯥꯜ ꯋꯥꯡꯃꯒꯤ ꯂꯧꯈꯣꯡ ꯃꯆꯥꯗꯨꯗ ꯂꯨ ꯀꯥꯏꯔꯤ꯫ ꯂꯧꯈꯣꯡꯗ ꯏꯁꯤꯡ ꯆꯦꯟꯕꯒꯤ ꯃꯈꯣꯜꯁꯨ ꯅꯨꯡꯁꯤꯅ ꯇꯥꯔꯤ꯫ ꯅꯣꯔꯦꯜꯗꯨ ꯃꯌꯥꯗ ꯇꯣꯔꯆ ꯂꯥꯏꯠꯇꯨ ꯆꯤꯛꯂꯒ, "ꯂꯤꯟꯗꯗꯤ ꯌꯥꯎꯕꯤꯔꯝꯂꯅꯨꯀꯣ ꯂꯨꯁꯦ꯫ ꯑꯩꯅ ꯈ꯭ꯋꯥꯏ ꯍꯩꯅꯗꯕ ꯂꯤꯟ꯫ ꯑꯣ, ꯉꯁꯤꯗꯤ ꯂꯨꯁꯦ ꯂꯨꯝꯇꯛ ꯇꯧꯏ꯫ ꯑꯩꯕꯨ ꯌꯨꯝꯗ ꯑꯣꯏꯅ ꯍꯩꯗꯣꯛꯄꯅ ꯐꯗꯧꯔꯤꯕ꯭ꯔꯥ ꯂꯨꯁꯤꯕꯣ? ꯈꯥꯎꯁꯤꯗ ꯑꯗꯨꯝ ꯍꯩꯖꯤꯜꯂꯒ ꯑꯃꯨꯛ ꯊꯝꯂꯒꯦꯗ ꯂꯨꯁꯦ꯫" ꯅꯣꯔꯦꯟꯗꯨ ꯈꯣꯡꯕꯥꯜꯗ ꯃꯈꯣꯡ ꯃꯈꯨꯠꯇꯨ ꯍꯥꯏꯐꯦꯠ ꯆꯥꯝꯊꯣꯛꯂꯒ ꯀꯥꯈꯠꯂꯛꯏ꯫ ꯅꯣꯔꯦꯟꯗꯨ ꯊꯣꯡꯒꯥꯜꯗ ꯍꯥꯏꯐꯦꯠ ꯂꯦꯞꯄꯒ ꯊꯣꯡꯒꯥꯜ ꯑꯅꯤ ꯑꯍꯨꯝ ꯀꯥꯟꯅꯔꯒ ꯂꯩꯕ ꯏꯪꯕꯒꯤ ꯀꯣꯟꯊꯣꯡꯂꯣꯝꯗ ꯍꯥꯏꯐꯦꯠ ꯑꯃꯨꯛ ꯌꯦꯡꯂꯝꯂꯒ ꯅꯣꯔꯦꯟꯗꯨ ꯆꯪꯂꯛꯏ꯫ ꯅꯣꯔꯦꯟꯗꯨ ꯐꯃꯨꯡꯗ ꯂꯣꯡꯅ ꯍꯤꯞꯂꯒ, "ꯁꯨꯡꯎ ꯎꯗꯕꯅ ꯈꯔ ꯐꯩ꯫ ꯍꯦꯛ ꯎꯔꯕ ꯋꯥꯈꯜꯁꯦ ꯈꯣꯏꯔꯥꯡ ꯈꯣꯏꯁꯥꯎꯅꯕ ꯍꯦꯛ ꯍꯧꯔꯦ꯫ ꯉꯥꯏꯍꯥꯛ ꯇꯨꯝꯊꯕ ꯌꯥꯕ꯭ꯔꯥ ꯌꯦꯡꯒꯦ꯫" ꯉꯥꯏꯍꯥꯛ ꯏꯀꯥꯟ ꯀꯥꯟꯅꯗꯅ ꯏꯪꯕꯁꯨ ꯃꯌꯨꯝꯗ ꯑꯣꯇꯣ ꯊꯧꯖꯤꯟꯈꯤꯕ ꯅꯣꯔꯦꯟꯅ ꯃꯈꯣꯟ ꯇꯥꯏ꯫ ꯅꯣꯔꯦꯜꯅ ꯇꯨꯝꯈꯤꯕꯒ ꯉꯥꯏꯍꯥꯛ ꯂꯩꯔꯒ ꯌꯦꯟ ꯈꯣꯡꯂꯛꯂꯦ꯫ ꯏꯪꯕꯒꯤ ꯌꯨꯝꯒꯤ ꯁꯨꯃꯥꯡꯗꯅꯤ꯫ ꯏꯪꯕꯗꯨ ꯅꯨꯃꯤꯠ ꯊꯣꯛꯇ꯭ꯔꯤꯉꯩ ꯑꯣꯇꯣ ꯊꯧꯈꯤꯕ ꯑꯗꯣ ꯅꯣꯔꯦꯜꯅ ꯃꯈꯣꯜ ꯑꯃꯨꯛ ꯇꯥꯏ꯫ ꯑꯗꯨꯒ ꯏꯪꯕꯗꯣ ꯅꯣꯔꯦꯜ ꯍꯣꯏꯒꯤ ꯁꯨꯃꯥꯡꯗ ꯑꯣꯇꯣꯗꯨ ꯊꯧꯖꯤꯜꯂꯛꯏ꯫ ꯏꯪꯕꯅ ꯅꯣꯔꯦꯜꯒꯤ ꯃꯃꯥꯗꯨ ꯀꯧꯔꯛꯏ꯫ "ꯏꯗꯣꯝꯆꯥ, ꯀꯨꯏꯅ ꯉꯥꯏꯅꯔꯣꯏꯁꯤꯀꯣ꯫ ꯑꯩ ꯑꯇꯣꯞꯄ ꯔꯤꯖꯥꯕ ꯑꯃꯁꯨ ꯆꯠꯇꯧꯕ ꯂꯩꯌꯦꯕ꯫" ꯅꯣꯔꯦꯟꯗꯣ ꯃꯃꯥꯅ ꯈꯨꯝꯂꯛꯄ ꯉꯥꯏꯅ ꯃꯅꯥ ꯑꯅꯤꯗꯨ ꯊꯦꯕꯗꯧꯅ ꯊꯥꯡꯒꯠꯂꯒ ꯂꯣꯡꯅ ꯇꯨꯝꯂꯤ꯫ ꯅꯣꯔꯦꯜꯒꯤ ꯃꯃꯥꯗꯣ ꯉꯥ ꯍꯥꯞꯅꯕ ꯗꯔꯝ ꯀꯣꯟꯗꯣ ꯄꯥꯏꯔꯒ ꯆꯦꯟꯆꯠ ꯆꯦꯟꯆꯠ ꯊꯣꯛꯂꯛꯏ꯫ "ꯂꯣꯏꯔꯦ, ꯂꯣꯏꯔꯦ꯫ ꯏꯕꯨꯡꯉꯣ, ꯑꯩ ꯆꯠꯂꯦꯀꯣ꯫ ꯆꯥꯛꯇꯣ ꯊꯣꯡꯉꯒ ꯆꯥꯔꯣꯀꯣ꯫ ꯑꯩꯗꯤ ꯑꯥꯗ ꯉꯥ ꯂꯧꯐꯝꯗ ꯆꯥꯔꯛꯂꯒꯦ꯫ ꯅꯇꯣꯝꯇ ꯌꯥꯎꯕꯅꯤ, ꯈꯔꯗꯤ ꯋꯥ ꯇꯥꯔꯦ, ꯅꯨꯄꯤ ꯊꯤꯗ꯭ꯔꯤꯕꯅꯤꯅ꯫" ꯅꯣꯔꯦꯟꯒꯤ ꯃꯃꯥꯗꯨ ꯏꯪꯕꯒꯤ ꯑꯣꯇꯣ ꯇꯣꯡꯂꯒ ꯆꯠꯈꯤꯕꯒ ꯅꯣꯔꯦꯟꯗꯨ ꯋꯥꯈꯜ ꯑꯃꯗ ꯏꯇꯥꯎ ꯇꯥꯎꯅ, ꯀꯔꯤꯗꯕꯨ ꯅꯨꯡꯉꯥꯏꯔꯝꯗꯣꯏꯅꯣ ꯃꯥꯅ? ꯇꯥ ꯏꯪꯕꯁꯤꯅ ꯅꯣꯡ ꯍꯦꯛ ꯉꯥꯟꯕꯒ ꯆꯠꯈ꯭ꯔꯅꯤ꯫ ꯑꯗꯨꯒ ꯅꯨꯃꯤꯗꯥꯡꯅ ꯌꯨ ꯊꯛꯆꯤꯜꯂꯒ ꯂꯥꯛꯑꯅꯤ꯫ ꯑꯗꯨꯁꯨ ꯑꯍꯤꯡ꯫" ꯅꯣꯔꯦꯟꯗꯣ ꯍꯧꯒꯠꯂꯒ ꯏꯪꯕꯒꯤ ꯊꯣꯡꯒꯥꯜꯂꯣꯝꯗ ꯃꯈꯨꯠꯇꯨ ꯇꯨꯡꯗ ꯄꯨꯜꯂꯒ ꯂꯥꯛꯏ꯫ ꯑꯗꯨꯒ ꯏꯪꯕꯒꯤ ꯊꯣꯡꯒꯥꯟꯗ ꯆꯦꯜꯂꯤꯕ ꯂꯧꯈꯣꯡꯗꯨ ꯌꯦꯡꯂꯒ, "ꯊꯥꯗꯣꯏꯗꯨꯕꯨ ꯍꯧꯒꯠꯈ꯭ꯔꯕ ꯖꯥꯠꯂꯥ? ꯁꯨꯃꯥꯏꯅ ꯁꯨꯝ ꯂꯩꯀꯥꯏ ꯂꯂꯨꯝꯕ ꯁꯥꯗꯅ ꯂꯩꯗꯣꯏ ꯁꯔꯨꯛꯄꯨꯗꯤ ꯇꯣꯛ ꯂꯥꯎꯅ ꯆꯤꯡꯂꯒ ꯀꯗꯥꯏꯗꯅꯣꯃ ꯂꯩꯃꯤꯟꯅꯔꯨꯕꯅ ꯐꯔꯗ꯭ꯔꯥ ꯈꯪꯗꯦ꯫" ꯏꯪꯕꯒꯤ ꯌꯨꯝꯗꯒꯤ ꯊꯥꯗꯣꯏꯗꯨ ꯁꯝꯆꯦꯠ ꯑꯃ ꯄꯥꯏꯔꯒ ꯊꯣꯛꯂꯛꯏ꯫ ꯑꯗꯨꯒ ꯊꯥꯗꯣꯏꯗꯣ ꯅꯣꯔꯦꯟꯗ ꯌꯦꯡꯅ ꯌꯦꯡꯅ ꯋꯥꯏ ꯁꯤꯠꯂꯤ꯫ ꯊꯥꯗꯣꯏꯗꯣ ꯃꯇꯣꯝꯇ, "ꯅꯪꯁꯨ ꯌꯥꯝꯅ ꯄꯥꯡꯗꯕ ꯅꯤꯄꯥꯅꯦ꯫ ꯉꯍꯥꯟꯅ ꯑꯩꯁꯦ ꯀꯗꯥꯏꯗꯅꯣ ꯄꯨꯔꯒ ꯂꯣꯠꯈꯤꯕ ꯌꯥꯔꯕꯅꯦ꯫" ꯇꯥꯟꯖꯥꯗꯨꯗ ꯃꯅꯤꯡꯗꯒꯤ ꯏꯪꯕꯒꯤ ꯃꯄꯥꯗꯨ ꯂꯨ ꯑꯃ ꯄꯥꯏꯔꯒ ꯊꯣꯛꯂꯛꯏ꯫ "ꯇꯥꯔꯤꯕ꯭ꯔꯥ ꯃꯧ? ꯑꯩ ꯃꯃꯥꯡꯒꯤ ꯂꯧꯕꯨꯛꯇ ꯂꯨꯁꯦ ꯑꯃꯨꯛꯇ ꯊꯝꯂꯝꯒꯦ꯫ ꯂꯥꯡꯁꯨ ꯀꯥꯏꯔꯛꯀꯦ꯫ ꯍꯣꯔꯦꯟ ꯏꯪꯕ ꯍꯜꯂꯛꯄꯒ ꯑꯩꯅ ꯋꯥꯔꯤ ꯁꯥꯗꯧꯕ ꯂꯩ ꯈꯔ ꯍꯥꯏꯌꯨ꯫ ꯊꯕꯛꯇꯨ ꯆꯠꯂꯨꯔꯦ ꯍꯥꯏꯔꯁꯨ ꯅꯨꯃꯤꯗꯥꯡꯗꯤ ꯉꯟꯅ ꯍꯟꯖꯤꯜꯂꯛꯄ ꯌꯥꯏꯗꯅ ꯃꯥ꯫ ꯅꯨꯃꯤꯗꯥꯡ ꯈꯨꯗꯤꯡꯒꯤ ꯌꯨ ꯊꯛ ꯊꯛꯇꯅ ꯃꯥ꯫" ꯏꯪꯕꯒꯤ ꯃꯄꯥ ꯆꯥꯎꯕ ꯊꯣꯛꯂꯛꯄꯗꯨ ꯎꯕꯗ ꯅꯣꯔꯦꯟꯗꯨ ꯂꯧꯈꯣꯡꯗ ꯀꯨꯝꯂꯒ ꯄꯟ ꯊꯤꯡꯂꯤ꯫ ꯊꯣꯡꯒꯥꯜꯗ ꯆꯥꯎꯕꯅ ꯅꯣꯔꯦꯜꯗ, "ꯅꯣꯔꯦꯟ, ꯂꯨ ꯊꯨꯝꯒꯦ ꯍꯥꯏꯔ ꯅꯪꯒꯤꯗꯨꯕꯣ?" ꯅꯣꯔꯦꯟꯗꯨ ꯃꯈꯣꯡ ꯅꯥꯝꯃꯗꯨ ꯏꯁꯤꯡꯗ ꯀꯨꯝꯃꯒ, "ꯌꯥꯒꯗ꯭ꯔꯅ ꯌꯦꯡꯂꯤꯅꯤ ꯈꯨꯔꯥ꯫ ꯐꯔꯦ ꯐꯔꯦ, ꯑꯩꯕꯨꯗꯤ ꯃꯃꯥꯡ ꯂꯧꯕꯨꯛꯇꯅꯤ꯫ ꯐꯔꯦ ꯐꯔꯦ, ꯑꯩ ꯆꯠꯂꯨꯈꯤꯒꯦꯀꯣ ꯅꯣꯔꯦꯟ꯫" "ꯍꯣꯏ ꯈꯨꯔꯥ꯫" ꯆꯥꯎꯕꯗꯨ ꯆꯠꯈꯤꯕꯒ ꯅꯣꯔꯦꯟꯗꯨ ꯊꯥꯗꯣꯏꯒꯤ ꯃꯅꯥꯛꯇ ꯆꯥꯎꯕꯒꯤ ꯏꯪꯈꯣꯜꯗꯨ ꯌꯦꯡ ꯌꯦꯡꯗꯨꯅ ꯈꯗ꯭ꯔꯛ ꯇꯧꯔꯒ ꯆꯪꯂꯛꯏ꯫ ꯑꯗꯨꯒ ꯅꯣꯔꯦꯟꯗꯨ ꯁꯨꯃꯥꯡ ꯃꯇꯣꯟꯗ ꯂꯦꯞꯄꯒ ꯊꯥꯗꯣꯏꯗ, "ꯆꯪꯉꯛꯄ ꯌꯥꯒꯗ꯭ꯔꯣ?" ꯊꯥꯗꯣꯏꯗꯨ ꯋꯥꯏ ꯁꯤꯠꯅ ꯁꯤꯠꯅ ꯈꯥ ꯋꯥꯡ ꯍꯥꯏꯐꯦꯠ ꯌꯦꯡꯂꯒ ꯅꯣꯔꯦꯜꯗ ꯍꯥꯏꯐꯦꯠ ꯑꯃꯨꯛ ꯌꯦꯡꯂꯝꯂꯒ ꯏꯃꯨꯡꯗ ꯇꯨꯃꯤꯟꯅ ꯆꯪꯈꯤ꯫ ꯅꯣꯔꯦꯟꯗꯨ ꯈꯥ ꯋꯥꯡ ꯂꯩ ꯂꯩꯗꯨꯅ ꯌꯦꯡꯂꯒ, "ꯃꯥꯒꯤꯁꯦ ꯆꯪꯂꯛꯑꯣ ꯍꯥꯏꯔꯤ ꯃꯥꯜꯂꯦ꯫ ꯑꯁ, ꯂꯩꯀꯥꯏꯒꯤ ꯃꯤꯅ ꯎꯔꯒ ꯏꯕꯥꯅꯤꯁꯦ ꯀꯩꯅꯥꯒ ꯇꯣꯛ ꯂꯥꯎꯅ ꯀꯠꯊꯣꯛꯂꯗꯤ ꯅꯨꯡꯉꯥꯏꯅꯤꯍꯦ ꯑꯋꯣꯏꯕ꯫ ꯑꯩ ꯊꯥꯗꯣꯏꯒꯤ ꯃꯅꯥꯛꯇ ꯆꯪꯉꯛꯈꯤ꯫" ꯅꯣꯔꯦꯟꯗꯨ ꯊꯥꯗꯣꯏꯒꯤ ꯏꯃꯨꯡꯗ ꯆꯪꯈꯤꯕ ꯂꯩꯀꯥꯏꯒꯤ ꯃꯤ ꯈꯔꯅ ꯎꯍꯧꯔꯦ꯫ ꯂꯩꯀꯥꯏꯒꯤ ꯅꯨꯄꯤ ꯑꯅꯤ ꯑꯍꯨꯝ ꯏꯪꯕꯒꯤ ꯊꯣꯡꯒꯥꯜꯗ ꯅꯨꯄꯤ ꯑꯃꯅ, "ꯑꯣ, ꯉꯁꯤꯗꯤ ꯅꯨꯃꯤꯠ ꯁꯨꯔꯦꯗꯅ ꯅꯣꯏ ꯑꯅꯤꯒꯤ꯫" ꯁꯣꯝꯗ ꯂꯝꯕꯤꯗ ꯏꯪꯕꯗꯣ ꯅꯣꯔꯦꯜꯒꯤ ꯃꯃꯥꯗ ꯑꯣꯇꯣ ꯊꯧꯅ ꯊꯧꯅ, "ꯏꯗꯣꯝꯆꯥ, ꯑꯩꯈꯣꯏ ꯅꯣꯔꯦꯟꯕꯨ ꯆꯍꯤ ꯀꯌꯥ ꯁꯨꯔꯒꯦ? ꯀꯩꯝꯇꯁꯨ ꯇꯧꯕ ꯎꯗꯦ꯫ ꯁꯦꯜ ꯊꯣꯛꯄ ꯊꯕꯛ ꯑꯃꯠꯇꯁꯨ ꯇꯧꯗꯦ꯫ ꯏꯗꯣꯝꯆꯥꯅ ꯅꯨꯄꯤ ꯊꯤꯅꯕ ꯈꯔ ꯍꯥꯏꯌꯨ꯫ ꯅꯨꯄꯤ ꯊꯤꯔꯗꯤ ꯁꯦꯜ ꯇꯥꯟꯗꯕ ꯁꯨꯡꯌꯥ ꯌꯥꯔꯛꯂꯔꯣꯏ꯫ ꯑꯩꯁꯨ ꯑꯣꯇꯣ ꯊꯧꯕꯒꯤ ꯂꯣꯟꯁꯤꯃꯇ ꯁꯤꯡꯕ ꯂꯣꯏꯔꯕꯗꯤ ꯑꯩ ꯄꯨꯡꯀꯣꯝ ꯀꯣꯝꯃꯅꯤ꯫" "ꯅꯪꯁꯨ ꯊꯛꯄꯗꯣ ꯂꯦꯞꯄꯣꯅꯦ ꯏꯪꯕ꯫ ꯊꯛꯂꯒ ꯋꯥꯕ ꯐꯔꯣꯏꯅꯦ꯫ ꯏꯃꯨꯡ ꯃꯍꯤ ꯍꯦꯟꯅ ꯂꯥꯡꯅꯤꯅꯦ ꯅꯪꯕꯣ꯫" "ꯏꯗꯣꯝꯆꯥ, ꯋꯥ ꯇꯧꯕꯩꯅꯦ꯫ ꯅꯣꯔꯦꯜꯗꯣ ꯑꯩꯅ ꯍꯥꯏꯔꯤꯁꯤꯅꯦ ꯏꯗꯣꯝꯆꯥ꯫" "ꯅꯨꯄꯤꯗꯤ ꯀꯣꯏꯕ ꯃꯥꯜꯂꯤ, ꯃꯁꯛ ꯈꯪꯗꯕꯒꯤ ꯋꯥꯅꯤ꯫ ꯑꯗꯣ ꯅꯪꯕꯨ ꯌꯨꯝꯒꯤ ꯃꯈꯥꯗ ꯉꯥꯏꯍꯥꯛꯇ ꯂꯩꯕ ꯎꯗꯦ꯫ ꯅꯨꯄꯤ ꯊꯤꯔꯕꯗꯤ ꯌꯥꯍꯧ ꯉꯜꯂꯨ, ꯅꯨꯃꯤꯗꯥꯡ ꯉꯟꯅ ꯍꯟꯖꯤꯜꯂꯨ꯫" "ꯏꯗꯣꯝꯆꯥ, ꯑꯩꯅ ꯌꯨꯝꯗ ꯂꯩꯔꯒ ꯃꯥꯒ ꯍꯦꯛꯇ ꯈꯟꯅꯔꯛꯑꯦ꯫" "ꯅꯪꯅ ꯌꯨꯝꯗ ꯂꯩꯇꯕꯒꯤ ꯁꯥꯎꯔꯤ ꯑꯣꯏꯔꯤꯅꯤ꯫ ꯁꯦꯜꯁꯨ ꯇꯥꯟꯗꯧꯕꯅꯤ, ꯑꯗꯨꯕꯨ ꯁꯦꯜ ꯇꯥꯜꯂꯤꯕꯅꯦꯅ ꯅꯨꯄꯤ ꯑꯉꯥꯡꯒ ꯂꯩꯃꯤꯟꯅꯕ ꯐꯪꯂꯛꯇ꯭ꯔꯕꯗꯤ ꯃꯧ ꯃꯥꯡꯕꯒꯤ ꯇꯥꯔꯤꯕ ꯄꯥꯎ ꯃꯌꯥꯝꯁꯦ ꯅꯪ ꯈꯪꯉꯦꯗꯅ꯫ ꯅꯨꯄꯤꯗ ꯉꯥꯛꯁꯨ ꯇꯥꯏꯅꯕ ꯌꯥꯔꯣꯏ꯫" ꯏꯪꯕꯗꯣ ꯋꯥ ꯉꯥꯏꯍꯥꯛꯇꯤ ꯉꯥꯡꯗꯦ꯫ ꯂꯝꯕꯤꯗꯩ ꯃꯤ ꯑꯃ ꯑꯅꯤ ꯍꯥꯞꯄꯒ ꯂꯦꯝꯕꯅ ꯇꯥꯃꯨꯗ, "ꯌꯨꯝꯗ ꯂꯩꯔꯦ, ꯁꯦꯜ ꯇꯥꯟꯕ ꯆꯠꯂꯣ ꯍꯥꯏ꯫ ꯌꯨꯝꯗ ꯂꯩꯇ꯭ꯔꯦ, ꯌꯨꯝꯗ ꯂꯩꯇꯦ ꯍꯥꯏꯅꯤ꯫ ꯑꯗꯨꯗꯤ ꯑꯩꯅ ꯍꯤꯡꯗꯣꯏꯁꯦ ꯀꯔꯝꯕ ꯃꯑꯣꯡꯗꯅꯣ ꯏꯗꯣꯝꯆꯥ?" "ꯏꯪꯕ, ꯅꯪ ꯑꯩꯅ ꯍꯥꯏꯁꯦ ꯅꯪ ꯐꯖꯅ ꯂꯧꯁꯤꯟꯕ ꯉꯝꯗ꯭ꯔꯦ꯫ ꯊꯕꯛꯇꯣ ꯆꯠꯂꯁꯨ ꯉꯟꯅ ꯍꯟꯖꯤꯜꯂꯨ꯫ ꯅꯣꯡ ꯐꯥꯗꯣꯛꯁꯨ ꯌꯨꯝꯗ ꯄꯣꯊꯥꯗꯧꯅꯤ꯫ ꯅꯪꯗꯤ ꯅꯣꯡꯃꯇ ꯌꯨꯝꯗ ꯂꯩꯕꯁꯨ ꯎꯗꯦ꯫ ꯃꯤꯁꯦ ꯇꯣꯏꯅ ꯎꯅꯔꯗꯤ ꯅꯨꯡꯁꯤꯅꯔꯛꯄꯅꯦ꯫ ꯂꯩꯃꯤꯟꯅꯁꯦꯅ ꯄꯨꯔꯛꯂꯒ ꯅꯤꯄꯥꯅ ꯌꯨꯝꯗ ꯁꯨꯡꯂꯩ ꯂꯩꯇ꯭ꯔꯗꯤ ꯅꯪꯒꯤ ꯑꯁꯣꯏꯕꯁꯨ ꯂꯥꯛꯀꯅꯤꯅꯦ ꯏꯪꯕ꯫" ꯁꯣꯝꯗ ꯏꯪꯕꯒꯤ ꯌꯨꯝꯗ ꯂꯩꯀꯥꯏꯒꯤ ꯃꯤ 20-30ꯃꯨꯛ ꯊꯥꯗꯣꯏ ꯍꯣꯏꯗ ꯍꯨꯞꯇꯨꯅ ꯆꯪꯂꯛꯏ꯫ ꯆꯥꯎꯕꯗꯣ ꯏꯪꯈꯣꯜ ꯃꯇꯣꯜꯒꯤ ꯄꯨꯈ꯭ꯔꯤꯗ ꯏꯔꯨꯖꯔꯤ꯫ "ꯀꯅꯥ ꯀꯅꯥꯅꯣꯅꯦ? ꯀꯔꯤ ꯇꯧꯕ ꯌꯥꯎꯔꯕꯖꯥꯠꯅꯣ? ꯑꯩꯈꯣꯏ ꯏꯪꯕꯗꯣ ꯒꯥꯔꯤꯒ ꯂꯣꯡꯉꯕꯖꯥꯠꯂꯥ?" ꯁꯨꯃꯥꯡꯗ ꯅꯨꯄꯤ ꯑꯃꯅ, "ꯍꯩ ꯑꯣꯛꯇꯕ ꯑꯣꯛꯇꯕꯤ! ꯅꯣꯏ ꯑꯅꯤ ꯃꯄꯥꯟꯗ ꯌꯥꯝ ꯊꯨꯅ ꯊꯣꯛꯂꯛꯑꯣ꯫ ꯅꯨꯡꯉꯥꯏꯅꯤ ꯅꯣꯏ ꯑꯅꯤ ꯉꯁꯤꯗꯤ, ꯅꯨꯡꯉꯥꯏꯅꯤꯕ꯫" ꯁꯣꯝꯗ ꯏꯃꯨꯡꯗ ꯅꯣꯔꯦꯟꯗꯣ ꯏꯄꯥ ꯄꯥꯈꯠꯅ, "ꯊꯥꯗꯣꯏ, ꯁꯤꯗꯤ ꯀꯃꯥꯏ ꯇꯧꯅꯤ? ꯑꯩ ꯃꯅꯤꯡ ꯊꯣꯡꯗ ꯆꯦꯜꯍꯧꯔꯒꯦ꯫" ꯊꯥꯗꯣꯏꯅ ꯅꯣꯔꯦꯜꯗꯣ ꯃꯈꯨꯠ ꯐꯥꯔꯒ, "ꯀꯔꯤꯅꯣ ꯇꯥ ꯅꯣꯔꯦꯟ? ꯆꯦꯟꯕ ꯌꯥꯔꯣꯏ꯫ ꯗꯁꯥ ꯇꯥꯔꯝꯗꯥꯏꯗ ꯏꯇꯣꯝꯇ ꯊꯝꯂꯝꯒꯦꯕꯨ ꯀꯔꯤ ꯋꯥꯈꯜꯅꯣ?" "ꯑꯗꯨꯒꯤ ꯅꯠꯇꯦꯅꯦ ꯊꯥꯗꯣꯏ꯫ ꯅꯪꯕꯨ, ꯑꯁ, ꯏꯕꯥꯅꯤꯕꯨ ꯀꯩꯅꯥ ꯀꯠꯄ ꯇꯥꯔꯤꯃꯤ ꯅꯪꯕꯣ?" "ꯀꯠꯁꯅꯨ ꯀꯩꯅꯣ꯫ ꯏꯔꯥꯡꯁꯦ ꯑꯩ ꯏꯇꯣꯝꯇꯅ ꯍꯧꯕ꯭ꯔꯣ ꯅꯪꯉꯣꯟꯗ? ꯑꯩꯗꯤ ꯅꯪꯒ ꯂꯩꯃꯤꯟꯅꯕꯅ ꯍꯦꯟꯅ ꯄꯥꯝꯃꯤ꯫ ꯌꯨꯝꯗ ꯑꯗꯨꯝ ꯂꯩꯕ ꯅꯪꯕꯨ ꯑꯩꯒꯤ ꯏꯄꯨꯔꯣꯏꯕ ꯑꯣꯏꯕ ꯄꯥꯝꯃꯤ꯫" "ꯍꯦ ꯊꯥꯗꯣꯏ, ꯐꯥꯒꯤ ꯅꯠꯇꯦ꯫ ꯃꯄꯥꯟꯗ ꯂꯩꯔꯤ ꯃꯌꯥꯝꯁꯦ ꯐꯥꯒꯤ ꯐꯔꯥꯡꯗꯧꯅ꯫ ꯑꯩ ꯃꯅꯤꯡꯂꯣꯝꯗ ꯆꯦꯜꯂꯒꯦꯀꯣ꯫ ꯆꯦꯜꯂꯦ, ꯑꯩ ꯆꯦꯜꯂꯦ꯫" "ꯇꯥ ꯅꯣꯔꯦꯟ, ꯅꯪꯅ ꯆꯦꯜꯂꯁꯨ ꯅꯤꯄꯥꯗꯣ ꯅꯪꯅꯦ ꯑꯗꯨꯝ ꯈꯪ ꯂꯩꯔꯦ ꯂꯩꯀꯥꯏꯅ꯫ ꯑꯩꯅꯁꯨ ꯅꯪꯅꯦ ꯑꯗꯨꯝ ꯍꯥꯏꯗꯧ ꯂꯩꯔꯦ꯫ ꯑꯗꯨꯅ ꯂꯦꯝꯅ ꯁꯨꯝ ꯊꯣꯛꯈꯤꯕꯅ ꯐꯅꯤ ꯏꯕꯥꯅꯤ꯫ ꯉꯛꯇ ꯀꯧꯇꯥꯒ ꯌꯥꯜꯂꯒ ꯅꯣꯏꯗ ꯂꯦꯝꯅ ꯑꯗꯨꯝ ꯆꯠꯈ꯭ꯔꯁꯤ꯫" "ꯑꯁ, ꯉꯁꯤꯗꯤ ꯆꯤꯟꯗꯨꯡ ꯏꯜꯂꯦꯗꯅ꯫" "ꯆꯤꯟꯗꯨꯡ ꯏꯟꯕ ꯍꯥꯏꯗꯤ ꯀꯩꯅꯣ ꯇꯥ ꯅꯣꯔꯦꯟ?" "ꯍꯣ, ꯑꯩꯗꯣ ꯅꯪꯒ ꯀꯩꯅꯥ ꯑꯃꯨꯛꯇ ꯀꯠꯄꯤꯌꯣꯅ ꯂꯥꯏ ꯊꯥꯎꯃꯩ ꯊꯥꯟꯕꯗ, ꯏꯃꯣꯏꯅꯨ ꯏꯕꯦꯟ ꯈꯣꯏꯔꯝꯕꯗ ꯌꯥꯝ ꯇꯣꯏꯅ ꯅꯤꯖꯕ ꯅꯪꯗꯣ, ꯑꯗꯨꯒꯤ ꯊꯧꯖꯥꯟꯗꯣ ꯐꯪꯗꯧꯔ ꯃꯥꯜꯂꯦ ꯍꯥꯏꯕ꯫" "ꯂꯥꯏꯒꯤ ꯊꯧꯖꯥꯜ ꯐꯪꯉꯁꯤꯗꯤ꯫ ꯂꯥꯏꯗꯕꯨ ꯅꯤꯔꯕꯗꯤ ꯂꯥꯏꯅ ꯑꯗꯨꯝ ꯄꯤꯔꯛꯄ ꯇꯥꯕꯅꯤ꯫ ꯀꯥꯟꯅꯗꯦ ꯇꯥ ꯅꯣꯔꯦꯟ, ꯂꯦꯝꯅ ꯑꯗꯨꯝ ꯊꯣꯛꯈ꯭ꯔꯁꯤ ꯂꯥꯛꯑꯣ꯫" ꯁꯣꯝꯗ ꯃꯄꯥꯜꯗ ꯆꯥꯎꯕꯅ ꯁꯨꯃꯥꯡꯗ, "ꯀꯔꯤꯅꯣ ꯍꯥꯏꯔꯤꯕꯁꯤꯕꯨ ꯏꯕꯦꯝꯃ? ꯑꯩꯁꯨ ꯂꯧꯕꯨꯛꯇꯒꯤ ꯀꯥꯔꯛꯄꯗ ꯉꯥꯏꯔꯤ, ꯑꯗꯨꯒ꯫" "ꯀꯔꯤꯅꯣ ꯇꯥꯗ? ꯂꯧꯕꯨꯛꯇꯒꯤ ꯌꯨꯝꯗ ꯇꯧꯔꯤꯕꯁꯤꯡꯁꯦ ꯎꯕ꯭ꯔꯣ ꯇꯥꯗꯕꯣ? ꯍꯧꯖꯤꯛ ꯌꯨꯝꯁꯦ ꯀꯣꯏꯁꯤꯜꯂꯒ ꯃꯤ ꯊꯤꯒꯦ꯫ ꯀꯨꯏꯔꯕꯅꯤ ꯑꯩꯈꯣꯏꯅ ꯎꯔꯛꯂꯤꯁꯦ ꯃꯣꯏ ꯑꯅꯤꯒꯤ ꯀꯨꯝꯍꯩꯁꯦ꯫ ꯍꯩ ꯏꯕꯦꯆꯥ, ꯃꯅꯤꯡꯂꯣꯝꯗ ꯀꯣꯏꯁꯤꯜꯂꯨ꯫ ꯇꯥꯕ꯭ꯔꯥ ꯃꯣꯝꯕꯤ? ꯃꯅꯤꯡ ꯃꯌꯥꯗ ꯆꯦꯟꯈꯤꯅꯤ ꯁꯦꯟꯅꯧ꯫ ꯍꯩ, ꯑꯣꯛꯇꯕ ꯑꯣꯛꯇꯕꯤ ꯑꯅꯤ, ꯁꯥ ꯑꯅꯤ꯫ ꯂꯥꯎ, ꯅꯁꯝꯗꯣ ꯈꯨꯗꯥ ꯄꯥꯏꯔꯒꯅꯦ ꯆꯤꯡꯊꯣꯔꯛꯇ꯭ꯔꯤꯉꯩꯗ ꯌꯥꯝ ꯊꯨꯅ ꯊꯣꯛꯂꯛꯎ ꯂꯥꯎ꯫ ꯌꯥꯝ ꯊꯨꯅ ꯊꯣꯛꯂꯛꯎ ꯂꯥꯎꯅꯦ!" ꯆꯥꯎꯕꯗꯨ ꯁꯨꯃꯥꯡꯗ ꯃꯃꯥꯏ ꯃꯃꯤꯠꯇꯣ ꯏꯃꯛ ꯃꯛꯁꯤꯟ, ꯃꯄꯤ ꯏꯔꯥ ꯆꯦꯟꯅ ꯌꯨꯝꯒꯤ ꯊꯣꯡꯖꯥꯎ ꯑꯗꯨꯗ ꯂꯥꯡꯇꯛꯅꯅ ꯌꯦꯡꯂꯒ ꯃꯆꯤꯟꯕꯥꯜꯗꯨ ꯇꯅꯤꯛ ꯇꯅꯤꯛ ꯂꯦꯞꯂꯤ꯫ "ꯀꯔꯤꯅꯣꯅꯦ ꯉꯁꯤꯒꯤ ꯊꯧꯗꯣꯛꯁꯤꯕꯣ? ꯑꯩꯕꯨ ꯃꯪꯂ ꯇꯥꯏꯕꯪꯂ?" ꯂꯩꯀꯥꯏꯒꯤ ꯅꯨꯄꯤ ꯈꯔ ꯏꯃꯨꯡꯗ ꯐꯤꯡꯅ ꯆꯪꯈꯤ, ꯑꯗꯨꯒ ꯊꯥꯗꯣꯏꯒ ꯅꯣꯔꯦꯟꯒꯗꯣ ꯃꯉꯛꯁꯝꯗꯨ ꯄꯥꯏꯔꯒ ꯃꯄꯥꯟꯗ ꯅꯝꯃꯒ ꯄꯨꯊꯣꯔꯛꯏ꯫ ꯆꯥꯎꯕꯅ, "ꯏꯕꯨꯡꯉꯣ ꯅꯣꯔꯦꯟ, ꯀꯔꯤꯅꯣ ꯅꯪꯅ ꯇꯧꯔꯤꯕꯁꯤꯅ? ꯅꯪꯕꯨ ꯑꯩꯒꯤ ꯌꯨꯝꯗ?" "ꯈꯨꯔꯥ, ꯊꯥꯗꯣꯏꯅ ꯌꯥꯗ꯭ꯔꯒꯕꯨ ꯑꯩꯅ ꯁꯨꯃꯥꯏꯅ ꯇꯧꯗꯧ ꯅꯠꯇꯦ ꯈꯨꯔꯥ꯫" ꯊꯥꯗꯣꯏꯗꯤ ꯊꯋꯥ ꯏꯋꯥ ꯀꯌꯥ ꯁꯥꯗꯅ ꯎꯔꯤ꯫ ꯅꯨꯄꯤ ꯑꯃꯅ, "ꯍꯩ! ꯀꯌꯥꯗ ꯏꯀꯥꯏ ꯈꯪꯗꯅ ꯈꯨꯝꯂꯤꯕ ꯃꯆꯤꯟꯅꯣꯅꯦ ꯃꯁꯦ? ꯃꯌꯥꯝ ꯀꯔꯤ ꯌꯦꯡꯂꯤꯒꯦ? ꯑꯅꯤꯁꯦ ꯀꯩꯅꯥ ꯀꯁꯤꯅꯦ꯫ ꯍꯩ ꯅꯨꯄꯥꯁꯤꯡ, ꯀꯧꯇꯥ ꯂꯦꯡꯉꯧ, ꯃꯉꯛꯁꯝꯗ ꯍꯨꯛꯅꯍꯟꯅꯕ꯫ ꯁꯦꯟꯗꯜ ꯑꯣꯏꯔꯁꯨ ꯌꯥꯏ꯫" "ꯏꯕꯦꯝꯃ, ꯊꯥꯗꯣꯏ, ꯀꯔꯤꯅꯣ ꯉꯁꯤ ꯅꯣꯏ ꯑꯅꯤꯅ ꯇꯧꯔꯝꯂꯤꯕ ꯃꯇꯧ ꯑꯁꯤꯕꯨ ꯍꯥ? ꯅꯄꯥꯗꯤ ꯁꯤꯈꯤꯕꯅ ꯍꯦꯟꯅ ꯐꯔꯦꯅꯦ ꯍꯥ?" ꯊꯥꯗꯣꯏꯅ ꯇꯞꯅ ꯀꯔꯤꯁꯨ ꯈꯟꯗꯅ, "ꯕꯥꯖꯤ, ꯄꯨꯟꯁꯤ ꯍꯥꯏꯕꯁꯦ ꯊꯥꯖꯗꯕ ꯊꯧꯗꯣꯛ ꯉꯥꯛꯇꯅꯤ ꯊꯦꯡꯅꯔꯛꯀꯗꯣꯏꯁꯦ, ꯎꯔꯛꯀꯗꯣꯏꯁꯦ꯫ ꯑꯩꯁꯨ ꯊꯥꯖꯗꯦ ꯉꯁꯤꯒꯤ ꯊꯧꯗꯣꯛꯁꯦ꯫ ꯆꯦꯟꯕ, ꯂꯣꯠꯄ ꯌꯥꯔꯔꯣꯏꯗꯕ ꯈꯣꯡꯐꯝ ꯇꯥꯟꯖꯥꯁꯤꯗ ꯑꯩꯅ ꯀꯔꯤ ꯑꯃꯨꯛ ꯇꯧꯕ ꯉꯝꯂꯨꯅꯤ? ꯀꯌꯥꯗ ꯂꯥꯏꯅ ꯈꯨꯝꯂꯤꯕ ꯄꯥꯎꯈꯨꯝꯅꯣꯅꯦ ꯅꯪꯒꯤꯗꯣ? ꯑꯗꯨꯗꯤ ꯊꯣꯛꯂꯤꯕ ꯊꯧꯗꯣꯛꯁꯤ ꯅꯣꯏ ꯅꯁꯥ ꯅꯁꯥ ꯌꯥꯅꯔꯒ ꯊꯣꯛꯍꯟꯕ ꯑꯣꯏꯒꯗꯧꯔꯤꯅꯦ ꯍꯥ ꯑꯗꯨꯗꯤ? ꯁꯣꯝꯗ ꯅꯣꯔꯦꯜꯗꯣ ꯋꯥ ꯉꯥꯡꯕ ꯍꯦꯟꯃꯟꯗꯨꯅ ꯅꯨꯄꯤ ꯃꯌꯥꯝꯅ ꯃꯀꯣꯛꯇ ꯁꯦꯟꯗꯟꯅ ꯀꯜꯂꯤ꯫ ꯑꯗꯨꯒ ꯅꯨꯄꯤ ꯑꯃꯅ ꯊꯥꯗꯣꯏꯒꯤ ꯂꯨꯁꯝꯗꯨ ꯇꯥꯞ ꯂꯥꯎꯅ ꯄꯥꯏꯔꯒ, "ꯐꯝꯃꯨꯅꯦ ꯅꯪꯁꯨ, ꯅꯋꯥꯒꯤ ꯃꯅꯥꯛꯇ꯫ ꯀꯩꯅꯥ ꯀꯠꯀꯦ? ꯍꯩ, ꯁꯤꯗ ꯐꯝꯃꯨꯅꯦ ꯍꯩ, ꯏꯃꯨꯡꯗ ꯆꯠꯅꯗꯕꯤ!" ꯆꯥꯎꯕꯗꯨ ꯃꯈꯣꯜꯗꯤ ꯊꯣꯛꯇ꯭ꯔꯕꯁꯨ ꯏꯀꯥꯏꯃꯟꯗꯨꯅ ꯃꯃꯥꯏꯗꯨ ꯐꯗꯤ ꯈꯨꯝꯂꯒ ꯍꯤꯛ ꯍꯤꯛ ꯀꯞꯂꯤ꯫ ꯉꯁꯤꯗꯤ ꯏꯪꯕꯗꯣ ꯉꯟꯅ ꯍꯜꯂꯛꯏ꯫ ꯆꯥꯎꯕꯗꯣ ꯑꯌꯨꯛꯇꯒꯤ ꯅꯨꯃꯤꯗꯥꯡ ꯋꯥꯏꯔꯝ ꯐꯥꯎꯕ ꯃꯥꯡꯒꯣꯜꯒꯤ ꯆꯨꯔꯤꯗ ꯃꯆꯤ ꯂꯦꯡꯗꯅ ꯐꯝꯂꯝꯂꯤ꯫ ꯏꯪꯕꯗꯣ ꯁꯨꯃꯥꯡꯗ ꯑꯣꯇꯣꯗꯨ ꯈꯥꯝꯃꯒ ꯑꯣꯇꯣꯗꯒꯤ, "ꯕꯥꯖꯤ, ꯍꯛꯆꯥꯡ ꯉꯝꯗꯕ꯭ꯔꯣ? ꯃꯥꯏ ꯃꯤꯠ ꯏꯄꯣꯝ ꯄꯣꯝꯃꯤꯗꯨꯕꯣ?" ꯆꯥꯎꯕꯗꯣ ꯏꯪꯕꯗ ꯏꯆꯣꯛ ꯆꯣꯛꯊꯅ ꯌꯦꯡꯂꯒ, "ꯀꯩꯁꯨ ꯇꯧꯗꯦ ꯑꯩ꯫ ꯀꯩꯗꯧꯔꯦ ꯉꯁꯤꯗꯤ ꯌꯥꯝ ꯉꯟꯅ ꯍꯜꯂꯛꯏꯅ? ꯉꯍꯥꯟ ꯃꯈꯩꯁꯨ ꯁꯨꯃꯥꯏꯅ ꯉꯟꯅ ꯍꯜꯂꯛꯎ ꯌꯥꯗ꯭ꯔꯥ?" "ꯏꯗꯣꯝꯆꯥꯒꯤ ꯉꯥ ꯂꯧꯕ ꯆꯠꯂꯨꯕꯅꯤ ꯕꯥꯖꯤ, ꯑꯗꯨꯒꯤ ꯏꯗꯣꯝꯆꯥꯒ ꯑꯗꯨꯝ ꯍꯜꯂꯛꯑꯦ꯫ ꯑꯦ, ꯀꯩꯅꯣ ꯏꯗꯣꯝꯆꯥ ꯍꯣꯏꯔꯣꯝꯗ ꯃꯤ ꯂꯥꯎꯅꯕꯒꯤ ꯃꯈꯣꯟ ꯇꯥꯏꯁꯦ?" "ꯆꯠꯂꯒ ꯍꯥꯏꯐꯦꯠ ꯍꯪꯂꯨꯔꯣ꯫ ꯑꯩꯗꯤ ꯀꯔꯤꯃꯠꯇ ꯍꯥꯏꯅꯤꯡꯉꯥꯏ ꯂꯩꯇꯦ꯫" ꯆꯥꯎꯕꯗꯨ ꯏꯃꯨꯡꯗ ꯃꯄꯤ ꯇꯩꯊꯣꯛꯂꯒ ꯆꯪꯈꯤ꯫ ꯁꯣꯝꯗ ꯇꯥꯃꯨꯒꯤ ꯌꯨꯝꯗꯅꯤ꯫ ꯇꯥꯃꯨꯗꯨ ꯅꯣꯔꯦꯟꯒꯤ ꯃꯁꯝꯗꯨ ꯐꯣꯏꯔꯒ ꯃꯃꯥꯏꯗ ꯈꯨꯕꯥꯛꯅ ꯐꯥꯛ ꯐꯥꯛ ꯂꯥꯎꯅ ꯑꯣꯟ ꯑꯣꯟꯗꯨꯅ ꯊꯥꯔꯒ ꯌꯥꯝ ꯄꯦꯟꯗꯅ ꯐꯨꯔꯤ꯫ ꯑꯗꯨꯒ ꯅꯣꯔꯦꯜꯗꯨ ꯈꯨꯎ ꯀꯨꯜꯂꯒ ꯃꯃꯥꯗ ꯌꯦꯡꯂꯒ ꯀꯞꯂꯤ꯫ ꯊꯥꯗꯣꯏꯗꯤ ꯅꯣꯔꯦꯟꯒꯤ ꯀꯥꯗ ꯃꯀꯣꯛꯇ ꯐꯤ ꯀꯨꯞꯂꯒ ꯃꯧ ꯑꯅꯧꯕꯤ ꯑꯃꯒꯨꯝ ꯇꯨꯃꯤꯟꯅ ꯐꯝꯂꯤ꯫ ꯇꯥꯃꯨꯗꯨ ꯃꯆꯤꯡ ꯈꯔꯁꯨ ꯐꯠꯇꯦ꯫ ꯇꯥꯃꯨꯗꯨ ꯅꯣꯔꯦꯜꯒꯤ ꯃꯁꯝꯗ ꯈꯨꯗꯥ ꯄꯥꯏꯔꯒ, "ꯑꯗꯨꯛ ꯋꯥꯈꯜ ꯌꯥꯎꯗꯕ ꯑꯉꯥꯡꯁꯤ ꯌꯥꯝ ꯊꯨꯅ ꯊꯤꯟꯗꯣꯛꯂꯨꯆꯣ, ꯆꯠꯂꯨ ꯃꯌꯨꯝꯗ꯫ ꯍꯥꯏ, ꯅꯪ, ꯅꯪ, ꯍꯩ ꯊꯥꯗꯣꯏ, ꯅꯌꯨꯝꯗ ꯌꯥꯝ ꯊꯨꯅ ꯍꯟꯅꯕ ꯇꯧ ꯅꯪꯁꯨ꯫" ꯅꯣꯔꯦꯜꯗꯨ ꯈꯨꯎ ꯀꯨꯟꯅ ꯃꯃꯥꯒꯤ ꯃꯈꯣꯡ ꯃꯌꯥꯗ ꯃꯃꯥꯗ ꯃꯈꯨꯠ ꯑꯅꯤꯗꯨ ꯂꯣꯟꯅꯔꯒ, "ꯏꯃꯥ, ꯑꯩ ꯁꯣꯏꯈ꯭ꯔꯦ, ꯑꯩ ꯂꯥꯟꯈ꯭ꯔꯦ ꯏꯃꯥ꯫" "ꯃꯤꯒꯤ ꯃꯋꯥ ꯂꯩꯔꯕ ꯌꯨꯝꯊꯪꯅꯕꯒꯤ ꯃꯧ ꯑꯁꯦ ꯄꯨꯁꯤꯜꯂꯛꯂꯒ ꯁꯣꯏꯈ꯭ꯔꯦꯕꯨ ꯅꯪ, ꯅꯪꯗ ꯅꯉꯛꯁꯝꯗ ꯌꯣꯝꯄꯥꯛꯅ ꯀꯛꯂꯒ ꯍꯥꯠꯂꯒꯦꯗ ꯅꯪ!" ꯊꯥꯗꯣꯏꯗꯨ ꯌꯥꯝ ꯄꯥꯈꯠꯅ ꯆꯦꯟꯊꯣꯔꯛꯏ꯫ "ꯏꯃꯥ, ꯏꯃꯥ, ꯃꯗꯨꯗꯤ ꯇꯧꯕꯤꯒꯅꯨ ꯏꯃꯥ꯫ ꯑꯃꯨꯛ ꯍꯟꯗꯣꯛꯄ ꯌꯥꯔꯔꯣꯏꯗꯕ ꯊꯧꯗꯣꯛꯁꯤꯒꯤꯗꯃꯛ ꯐꯨꯔꯒ ꯍꯥꯠꯂꯒ ꯍꯥꯟꯅꯒꯤ ꯐꯤꯕꯝꯗ ꯍꯟꯖꯤꯟꯕ ꯌꯥꯗꯧ ꯅꯠꯇꯤꯌꯦ ꯏꯃꯥ꯫ ꯅꯆꯥꯁꯤꯡꯕꯨ ꯑꯃꯨꯛꯇ ꯉꯥꯛꯄꯤꯌꯨ ꯏꯃꯥ꯫ ꯑꯩꯕꯨ ꯑꯃꯨꯛꯇ ꯅꯨꯡꯁꯤꯕꯤꯌꯣ꯫ ꯑꯩꯈꯣꯏ ꯑꯅꯤꯕꯨ ꯑꯃꯨꯛꯇ ꯉꯥꯛꯄꯤꯌꯣ ꯏꯃꯥ꯫" ꯇꯥꯃꯨꯗꯨ ꯀꯟꯅ ꯀꯟꯅ ꯀꯞꯄꯛꯏ꯫ ꯏꯪꯕꯗꯨ ꯅꯣꯔꯦꯜ ꯍꯣꯏꯒꯤ ꯊꯣꯡꯒꯥꯜ ꯌꯧꯔꯛꯄꯗ ꯂꯩꯀꯥꯏꯒꯤ ꯃꯤ ꯈꯔꯁꯨ ꯈꯠꯅꯔꯤꯕꯗꯨ ꯇꯥꯔꯒ ꯂꯩꯔꯝꯃꯤ꯫ ꯏꯪꯕꯅ ꯅꯤꯄꯥ ꯑꯃꯗ, "ꯑꯩꯈꯣꯏ ꯏꯗꯣꯝꯆꯥ ꯅꯠꯇ꯭ꯔꯣ ꯀꯞꯄꯤꯁꯤꯕꯣ?" "ꯃꯆꯥꯅꯤꯄꯥꯅ ꯃꯧ ꯄꯨꯁꯤꯜꯂꯛꯄꯩꯅꯦ꯫ ꯇꯨꯀꯠꯆꯩ꯫ ꯊꯨꯏ꯫ ꯗꯥꯎꯒ ꯌꯥꯔꯣꯏ꯫ ꯇꯣꯝꯕ, ꯂꯥꯎ ꯆꯠꯂꯁꯤ꯫ ꯅꯇꯨ ꯋꯥꯔꯛꯎ ꯏꯪꯕ꯫" ꯏꯪꯕꯗꯨ ꯏꯉꯛ ꯉꯛꯅ, "ꯑꯩꯈꯣꯏ ꯅꯣꯔꯦꯟꯕꯨ ꯃꯧ ꯄꯨꯁꯤꯜꯂꯛꯑꯦ ꯍꯥꯏꯕ?" ꯏꯪꯕꯗꯨ ꯅꯣꯔꯦꯜ ꯍꯣꯏꯗ ꯀꯤꯔꯨꯛ ꯀꯤꯔꯨꯛ ꯆꯪꯂꯛꯄꯒ ꯇꯥꯃꯨꯗꯨꯁꯨ ꯏꯃꯨꯡꯗꯒꯤ ꯁꯨꯠ ꯁꯨꯠ ꯀꯞꯄꯒ ꯊꯣꯛꯂꯛꯄꯒ ꯃꯄꯥ ꯆꯥꯏ꯫ ꯇꯥꯃꯨꯗꯨ ꯃꯥꯡꯒꯣꯜꯒꯤ ꯆꯨꯔꯤꯗ ꯐꯝꯂꯒ ꯃꯃꯥꯏꯗꯨ ꯐꯤ ꯈꯨꯝꯂꯒ ꯍꯦꯛ ꯂꯥꯎꯅ ꯄꯦꯟꯗꯅ ꯀꯞꯂꯤ꯫ ꯏꯪꯕꯗꯨ ꯁꯨꯃꯥꯡꯗ ꯂꯦꯞꯄꯒ, "ꯏꯗꯣꯝꯆꯥ, ꯇꯥꯔꯤ ꯄꯥꯎꯁꯤꯕꯨ ꯆꯨꯝꯂꯕꯣ? ꯑꯩꯈꯣꯏ ꯅꯣꯔꯦꯟꯕꯨ?" ꯇꯥꯃꯨꯅ ꯏꯃꯨꯡꯂꯣꯝꯗ ꯑꯣꯟꯁꯤꯜꯂꯒ, "ꯍꯩ, ꯇꯥꯔꯤꯕ꯭ꯔꯥ ꯅꯣꯏ? ꯏꯪꯕ ꯂꯥꯛꯏ꯫ ꯊꯥꯗꯣꯏꯗꯣ ꯊꯣꯛꯂꯛꯎ ꯍꯥꯏꯌꯣ ꯑꯃꯨꯛꯇ꯫ ꯏꯪꯕ, ꯅꯪ ꯂꯥꯛꯂꯤꯉꯩꯁꯤꯗ ꯊꯥꯗꯣꯏꯁꯦ ꯄꯨꯈꯣ꯫" ꯏꯪꯕꯗꯨ ꯑꯉꯛꯄ ꯁꯛꯇꯝ ꯑꯃꯒ ꯂꯣꯏꯅꯅ, "ꯍꯥ? ꯏꯗꯣꯝꯆꯥ, ꯀꯔꯤꯅꯣ ꯍꯥꯏꯔꯤꯁꯤꯕꯣ? ꯊꯥꯗꯣꯏ, ꯊꯥꯗꯣꯏ, ꯅꯪꯗꯤ ꯁꯤꯗ ꯀꯩꯗꯧꯔꯤꯕ? ꯍꯥ? ꯅꯣꯔꯦꯟ, ꯅꯣꯔꯦꯟ, ꯅꯪ ꯃꯄꯥꯟꯗ ꯑꯃꯨꯛꯇ ꯊꯣꯛꯂꯛꯑꯣ꯫ ꯑꯩꯒ ꯋꯥꯔꯤ ꯑꯃꯨꯛꯇ ꯁꯥꯁꯤ ꯂꯥꯎ ꯅꯪ꯫" "ꯏꯪꯕ, ꯏꯆꯥꯗ ꯉꯥꯛꯇꯁꯨ ꯇꯥꯏꯅꯒꯅꯨ꯫ ꯊꯥꯗꯣꯏꯅ ꯌꯥꯗꯅ ꯊꯣꯛꯂꯤꯕ ꯊꯧꯗꯣꯛꯁꯦ ꯊꯣꯛꯀꯗꯕ ꯅꯠꯇꯦ꯫" ꯏꯪꯕꯗꯨ ꯃꯃꯤꯠ ꯑꯅꯤꯗꯣ ꯃꯄꯤ ꯂꯦꯞꯄ ꯂꯩꯇꯅ ꯇꯥꯔꯛꯏ꯫ ꯏꯪꯕꯗꯨ ꯌꯨꯝꯒꯤ ꯊꯣꯡ ꯑꯗꯨꯗ ꯃꯨꯟꯅ ꯌꯦꯡꯂꯤ꯫ ꯅꯨꯃꯤꯗꯥꯡꯅꯤ꯫ ꯊꯥꯗꯣꯏꯗꯨ ꯏꯪꯕꯒꯤ ꯀꯥꯗ ꯇꯨꯃꯤꯟꯅ ꯐꯝꯂꯤ꯫ ꯆꯥꯎꯕꯗꯤ ꯅꯨꯃꯤꯗꯥꯡ ꯋꯥꯏꯔꯝꯗꯒꯤ ꯃꯥꯒꯤ ꯀꯥꯗ ꯆꯪꯈꯤꯕꯗꯒꯤ ꯃꯈꯣꯜ ꯃꯋꯥ ꯇꯥꯈꯤꯗ꯭ꯔꯦ꯫ ꯏꯪꯕꯗꯣ ꯃꯥꯡꯒꯣꯜꯒꯤ ꯀꯥꯆꯤꯟꯗ ꯇꯨꯃꯤꯟꯅ ꯐꯝꯂꯒ ꯀꯞꯂꯤ꯫ ꯊꯥꯗꯣꯏꯗꯨ ꯃꯥꯡꯒꯣꯜꯗ ꯊꯣꯛꯂꯛꯏ, ꯑꯗꯨꯒ ꯏꯪꯕꯗ ꯇꯞꯅ, "ꯗꯥꯝꯆꯥ, ꯑꯩ ꯃꯥꯒꯤ ꯃꯅꯥꯛꯇ ꯑꯗꯨꯝ ꯂꯩꯔꯨꯔꯒꯦ꯫" ꯏꯪꯕꯗꯨ ꯍꯦꯟꯅ ꯀꯞꯄꯛꯏ, ꯋꯥꯁꯨ ꯑꯃꯠꯇ ꯉꯥꯡꯗꯦ꯫ ꯊꯥꯗꯣꯏꯗꯨ ꯊꯣꯡꯒꯥꯜꯗ ꯐꯤ ꯑꯃ ꯏꯜꯂꯒ ꯇꯨꯃꯤꯟꯅ ꯊꯣꯛꯈꯤ꯫ ꯏꯪꯕꯗꯨ ꯊꯃꯣꯏ ꯃꯩꯆꯥꯛ ꯄꯨꯕ ꯉꯝꯗ꯭ꯔ ꯃꯥꯜꯂꯦ꯫ ꯃꯊꯕꯥꯛꯇꯨ ꯁꯣꯔ ꯐꯨꯟꯅ, "ꯊꯥꯗꯣꯏ, ꯅꯪꯅ ꯄꯨꯈ꯭ꯔꯤꯕ ꯑꯩꯈꯣꯏ ꯑꯅꯤꯒꯤ ꯏꯆꯥꯗꯨꯗꯤ?" ꯇꯥꯏꯕꯪ ꯃꯤ ꯇꯝꯂꯒ ꯀꯅꯥꯒꯤ ꯏꯆꯥ ꯑꯣꯏꯒꯅꯤ? ꯑꯩꯅ ꯂꯥꯜꯂꯤꯔꯥ? ꯅꯪꯅ ꯂꯥꯜꯂꯤꯔꯣ? ꯕꯥꯖꯤ! ꯕꯥꯖꯤ! ꯅꯣꯏꯕꯨ ꯑꯆꯨꯝ ꯑꯔꯥꯟ ꯑꯃꯨꯛꯇ ꯄꯨꯊꯣꯛꯄꯤꯌꯣ ꯑꯩꯈꯣꯏ ꯑꯅꯤꯒꯤ꯫ ꯁꯣꯝꯗꯗꯤ ꯆꯥꯎꯕꯗꯨ ꯃꯥꯒꯤ ꯀꯥꯗ ꯃꯉꯛꯇꯨ ꯇꯦꯛꯂꯤ ꯇꯦꯛꯂꯤ, ꯃꯁꯥꯗꯨ ꯅꯣꯝꯂꯤ ꯅꯣꯝꯂꯤ, ꯍꯥꯏꯔꯨꯝ ꯍꯥꯏꯔꯨꯝ ꯊꯧꯔꯤ ꯌꯥꯜꯂꯒ ꯂꯩꯔꯤ꯫ ꯊꯥꯗꯣꯏꯕꯨ ꯅꯣꯔꯦꯟꯒꯤ ꯁꯨꯃꯥꯡꯗ ꯂꯦꯞꯂꯒ, "ꯇꯥ ꯅꯣꯔꯦꯟ, ꯇꯥ ꯅꯣꯔꯦꯟ, ꯑꯩꯕꯨ ꯑꯃꯨꯛꯇ ꯂꯧꯁꯤꯟꯕꯤꯌꯣ꯫ ꯅꯪ ꯑꯝꯇ ꯊꯣꯛꯂꯛꯑꯣ꯫" ꯊꯥꯗꯣꯏꯗꯨ ꯅꯣꯔꯦꯟꯒꯤ ꯁꯨꯃꯥꯡꯗ ꯂꯦꯞꯂꯤꯉꯩ ꯏꯪꯕꯗꯨ ꯃꯄꯥ ꯆꯥꯎꯕꯗꯨ ꯀꯟꯅ ꯀꯟꯅ ꯀꯧꯔꯒ ꯀꯞꯂꯛꯄꯒꯤ ꯈꯣꯟꯖꯦꯜ ꯊꯥꯗꯣꯏꯅ ꯇꯥꯔꯤ꯫ ꯊꯥꯗꯣꯏꯗꯨ ꯏꯪꯕꯅ ꯀꯞꯄꯒꯤ ꯃꯈꯣꯜꯗꯨ ꯇꯥꯕꯗ ꯇꯨ ꯆꯨꯡꯏ, ꯃꯁꯥꯗꯨ ꯁ꯭ꯋꯥꯏ ꯁ꯭ꯋꯥꯏ ꯂꯥꯎꯏ꯫ ꯑꯗꯨꯕꯨ ꯊꯥꯗꯣꯏ ꯏꯪꯕꯒꯤ ꯃꯅꯥꯛꯇ ꯑꯃꯨꯛ ꯍꯟꯖꯤꯟꯅꯤꯡꯕꯒꯤ ꯃꯤꯅꯨꯡꯁꯤꯗꯤ ꯃꯥꯒꯤ ꯊꯃꯣꯏꯗ ꯃꯆꯦꯠ ꯑꯃꯠꯇ ꯐꯥꯎꯗꯦ꯫ ꯐꯅ ꯊꯦꯡꯂꯦ꯫ ꯁꯨꯃꯥꯡ ꯃꯌꯥꯏꯗ ꯏꯪꯕꯅ ꯃꯄꯥꯕꯨ ꯊꯥꯡꯗꯣꯛꯂꯒ ꯀꯧꯗꯨꯅ ꯀꯞꯂꯤꯕꯗꯨ ꯇꯥꯗꯨꯅ ꯅꯣꯔꯦꯟꯅ ꯊꯣꯡ ꯍꯥꯡꯗꯣꯔꯛꯄ ꯉꯥꯏꯗꯨꯅ ꯑꯗꯨꯃꯛ ꯂꯩꯔꯤ ꯊꯥꯗꯣꯏ꯫ ꯅꯨꯃꯤꯗꯥꯡ ꯂꯩꯀꯥꯏꯒꯤ ꯃꯤꯑꯣꯏ ꯈꯔ ꯏꯪꯕꯒꯤ ꯌꯨꯝꯗ ꯆꯦꯟꯁꯤꯟꯅꯈꯤ꯫ ꯆꯥꯎꯕꯒꯤ ꯁꯣꯔꯥꯠ ꯅꯨꯃꯤꯠꯅꯤ꯫ ꯁꯣꯔꯥꯠ ꯃꯐꯝꯗ ꯊꯥꯗꯣꯏꯒ ꯅꯣꯔꯦꯟꯒꯗꯣ ꯅꯤꯡꯊꯤ ꯐꯖꯅ ꯍꯥꯏꯅꯕ ꯇꯥꯃꯨꯅ ꯑꯃꯠꯇ ꯇꯥꯗ꯭ꯔꯦ꯫ ꯍꯧꯖꯤꯛꯀꯥꯟꯗꯤ ꯁꯣꯔꯥꯠꯁꯨ ꯆꯥꯛꯂꯣꯝꯗ ꯁꯝꯖꯤꯟꯅꯔꯦ꯫ ꯁꯣꯔꯥꯠꯀꯤ ꯆꯥꯛ ꯆꯥꯐꯝꯗꯅꯤ꯫ ꯂꯩꯀꯥꯏꯒꯤ ꯅꯨꯄꯤ ꯑꯃꯅ ꯅꯨꯄꯤ ꯑꯃꯗ ꯆꯥꯛ ꯆꯥꯅ ꯆꯥꯅ, "ꯂꯝꯁꯤ ꯁꯤꯗꯧꯕ ꯃꯧꯅꯤ ꯃꯗꯣ꯫ ꯏꯃꯧꯒ ꯑꯣꯏꯔꯝꯂꯗꯤ ꯊꯥꯎ ꯍꯩꯖꯤꯜꯂꯒ ꯃꯩ ꯊꯥꯔꯒ ꯍꯥꯠꯀꯗꯕꯅꯤ꯫ ꯑꯗꯨꯛ ꯂꯝꯆꯠ ꯑꯣꯛꯇꯕꯤ꯫ ꯑꯗꯨꯒ ꯀꯔꯤꯌꯦ, ꯇꯥꯃꯨꯒꯤ ꯃꯆꯥꯅꯤꯄꯥ ꯊꯣꯡꯒꯥꯟꯗ ꯃꯥꯂꯦꯝ ꯄ꯭ꯔꯤꯊꯤꯕꯤ ꯂꯣꯏꯔꯦ ꯈꯟꯕꯗꯣ꯫ ꯏꯆꯥꯒ ꯑꯣꯏꯔꯝꯂꯗꯤ ꯃꯉꯛꯇꯣ ꯁꯗꯟ ꯊꯥꯔꯒ ꯀꯛꯀꯗꯕꯅꯤ꯫" ꯅꯥꯀꯟꯗ ꯇꯨꯡꯒ ꯇꯨꯡꯒ ꯑꯣꯟꯊꯣꯛꯅꯗꯨꯅ ꯐꯝꯂꯤꯕ ꯇꯥꯃꯨꯗꯤ ꯅꯨꯄꯤꯗꯨꯒꯤ ꯋꯥꯗꯨ ꯇꯥꯕ ꯉꯝꯗ꯭ꯔꯦ꯫ ꯆꯥꯛ ꯐꯥꯎꯕ ꯍꯨꯛꯄ ꯉꯝꯗ꯭ꯔꯦ꯫ ꯅꯨꯄꯤ ꯑꯃꯅ, "ꯏꯪꯕꯗꯣ ꯃꯕꯨꯛ ꯃꯄꯥꯎ ꯐꯕꯅꯤꯅꯦ꯫ ꯅꯨꯄꯤ ꯊꯤꯔꯒ ꯁꯦꯜ ꯇꯥꯟꯖꯅꯕ ꯇꯥ ꯆꯥꯎꯕꯅ ꯂꯣꯟ ꯊꯥꯔꯒ ꯂꯩꯕꯤꯕ ꯑꯣꯛꯇꯣꯅꯦ ꯏꯪꯕꯒꯤꯗꯣ꯫ ꯂꯣꯟꯗ ꯂꯧꯕ ꯄꯣꯠ ꯍꯥꯏꯁꯤꯃꯛꯇꯕꯨ ꯃꯇꯝ ꯆꯥꯅ ꯁꯤꯡꯗ ꯂꯥꯛꯇ ꯌꯥꯕ ꯅꯠꯇꯦꯗꯣ꯫ ꯃꯗꯨꯒꯤ ꯂꯣꯟꯒꯤ ꯁꯦꯜꯍꯨꯟ ꯉꯝꯅꯕ ꯍꯣꯠꯅꯕꯗ ꯃꯥꯁꯨ ꯒꯥꯔꯤꯗꯣ ꯐꯖꯅ ꯊꯧꯖꯕꯅꯤ ꯏꯪꯕꯗꯣ꯫ ꯑꯃꯔꯣꯝꯗ ꯃꯥꯒꯤꯁꯨ ꯈꯔ ꯑꯁꯣꯏꯕ ꯂꯩꯔꯝ ꯇꯧꯔꯤꯅꯤ꯫ ꯁꯦꯜ ꯇꯥꯜꯂꯤꯕꯅꯤ ꯑꯗꯅ ꯄꯨꯡ 24 ꯌꯨꯝꯗ ꯂꯩꯇꯕ ꯍꯥꯏꯁꯤꯕꯨ ꯀꯔꯝꯕ ꯅꯨꯄꯤꯅ ꯁꯥꯎꯅꯤꯡꯂꯣꯏꯗꯧꯔꯤꯕꯅꯣ? ꯏꯪꯕꯗꯣ ꯅꯨꯃꯤꯗꯥꯡ ꯊꯦꯡꯅ ꯊꯦꯡꯅ ꯍꯟꯖꯤꯜꯂꯛꯄ, ꯌꯨꯅꯝ ꯅꯝꯂꯒ ꯆꯥꯛ ꯐꯥꯎꯕ ꯆꯥꯗꯕ ꯃꯈꯩ ꯍꯦꯛꯇ ꯇꯨꯝꯈꯤꯕ꯫ ꯇꯥ ꯆꯥꯎꯕꯅ ꯑꯩꯈꯣꯏꯗ ꯆꯝꯅ ꯂꯤꯔꯝꯕ ꯋꯥꯔꯤꯅꯤ ꯑꯩꯉꯣꯟꯗ꯫ ꯅꯣꯔꯦꯟꯅ ꯏꯪꯕ ꯂꯩꯇꯕ ꯃꯇꯝꯗ ꯃꯣꯏꯗ ꯇꯣꯏꯅ ꯆꯪꯂꯛꯄ, ꯃꯔꯝ ꯆꯥꯗꯅ ꯃꯣꯏꯗꯒ ꯐꯝꯖꯤꯜꯂꯒ ꯊꯥꯗꯣꯏꯒ ꯂꯨꯗꯣꯒ ꯍꯦꯛ ꯍꯦꯛ ꯁꯥꯟꯅꯔꯒ ꯂꯩꯕ꯫ ꯇꯥ ꯆꯥꯎꯕ ꯍꯦꯛ ꯂꯥꯛꯂꯒꯅ "ꯏꯇꯩꯃ ꯊꯥꯗꯣꯏ, ꯏꯇꯩꯃ ꯊꯥꯗꯣꯏ" ꯍꯥꯏꯅ ꯍꯦꯛ ꯀꯧꯁꯤꯟꯕ꯫ ꯁꯤꯒꯨꯝꯕ ꯋꯥ ꯈꯔꯁꯨ ꯂꯩꯕ ꯃꯥꯜꯂꯤ ꯇꯥ ꯆꯥꯎꯕꯅ ꯍꯤꯡꯂꯤꯉꯩ꯫ ꯇꯥꯃꯣꯗꯨ ꯆꯥꯛ ꯍꯨꯛꯄ ꯌꯥꯗꯦ, ꯃꯃꯤꯠꯇꯨ ꯄꯤ ꯏꯔꯥ ꯆꯦꯟꯅ ꯃꯈꯨꯠꯇꯨ ꯈꯨꯇꯨꯝ ꯇꯥꯅ ꯈꯥꯡꯉꯤ꯫ ꯅꯨꯃꯤꯠ ꯈꯔꯅꯤ ꯍꯧꯖꯤꯟꯈ꯭ꯔꯦ꯫ ꯅꯣꯔꯦꯟꯗꯣ ꯍꯧꯖꯤꯛꯇꯤ ꯅꯨꯄꯤ ꯊꯤꯔꯝꯅꯤ ꯁꯥꯗꯅ ꯊꯕꯛ ꯁꯨꯕ ꯆꯠꯄꯒ ꯍꯧꯔꯦ꯫ ꯑꯗꯨꯕꯨ ꯅꯣꯔꯦꯜ ꯌꯥꯝꯅ ꯂꯥꯞꯄ ꯃꯐꯝꯗꯗꯤ ꯆꯠꯇꯦ ꯊꯕꯛ ꯁꯨꯕꯗꯨ꯫ ꯅꯣꯡꯃꯅꯤ ꯅꯣꯔꯦꯜꯗꯨ ꯊꯕꯛ ꯁꯨꯐꯝꯗ ꯑꯃꯨꯖꯥꯎꯅ, "ꯅꯣꯔꯦꯜ, ꯅꯪ ꯌꯨꯝꯗꯒꯤ ꯃꯄꯥꯜ ꯌꯥꯝꯅ ꯊꯣꯛꯁꯅꯨꯀꯣ, ꯅꯇꯨꯗꯣ ꯃꯤꯒꯤ ꯑꯃ ꯑꯣꯏꯈꯤꯁꯅꯤꯍꯦ꯫" ꯅꯣꯔꯦꯜꯗꯨ ꯁꯥꯎꯅꯤꯡꯕꯅ ꯃꯩ ꯍꯧꯔꯦ, ꯑꯗꯨꯕꯨ ꯇꯨꯃꯤꯟꯅ ꯊꯕꯛ ꯑꯗꯨꯝ ꯁꯨꯔꯤ꯫ ꯃꯤꯌꯥꯏ ꯆꯟꯕ ꯅꯤꯄꯥ ꯑꯃꯅ, "ꯌꯨꯝ ꯄꯥꯜꯂꯕꯗꯤ ꯆꯠꯂꯨꯔꯤꯕ ꯊꯕꯛꯇꯣ ꯌꯥꯔꯤꯕ ꯃꯈꯩ ꯉꯟꯅ ꯍꯟꯖꯤꯟꯕ, ꯅꯨꯄꯤ ꯑꯉꯥꯡꯁꯤꯡꯒ ꯂꯣꯏꯅ ꯂꯩꯃꯤꯟꯅꯕꯒꯤ ꯃꯇꯝ ꯆꯥꯅ ꯄꯤꯕꯤꯕ, ꯇꯉꯥꯏ ꯐꯗꯕ ꯃꯇꯝꯗ ꯅꯣꯡ ꯐꯥꯗꯣꯛꯁꯨ ꯊꯕꯛ ꯆꯠꯄꯁꯨ ꯂꯦꯞꯀꯗꯕꯅꯤ ꯅꯣꯔꯦꯜ꯫ ꯃꯇꯝ ꯑꯌꯥꯝꯕꯗ ꯑꯩꯈꯣꯏꯅꯁꯨ ꯅꯨꯄꯤꯁꯤꯡꯕꯨ ꯆꯥꯛ ꯏꯟꯁꯥꯡ ꯊꯣꯡꯕꯤ ꯊꯥꯛꯄꯤꯗꯨꯅ ꯄꯤꯖꯗꯧꯕꯅꯤ, ꯃꯈꯣꯏꯒꯤ ꯃꯄꯨꯛꯅꯤꯡ ꯄꯦꯜꯍꯟꯗꯧꯕꯅꯤ꯫ ꯑꯩꯈꯣꯏꯅ ꯅꯨꯄꯤ ꯊꯤꯔꯤꯕꯁꯦ ꯑꯋꯥ ꯅꯨꯡꯉꯥꯏ ꯁꯔꯨꯛ ꯌꯥꯃꯤꯟꯅꯁꯦ ꯍꯥꯏꯕꯅꯤ꯫ ꯅꯨꯄꯤ ꯅꯪ ꯌꯨꯝꯗ ꯁꯨꯝ ꯂꯩꯔꯒ ꯆꯥꯛ ꯊꯣꯡꯉꯨ, ꯑꯩ ꯀꯣꯏꯆꯠ ꯆꯠꯂꯒ ꯁꯦꯜ ꯑꯗꯨꯝ ꯇꯥꯟꯒꯦ ꯍꯥꯏꯕ ꯅꯠꯇꯦ꯫" ꯑꯀꯣꯟꯕꯒꯤ ꯅꯤꯄꯥꯗꯨꯒꯤ ꯋꯥꯍꯩꯗꯨꯗ ꯅꯣꯔꯦꯟꯗꯨ ꯃꯈꯧ ꯄꯣꯡꯂꯞꯅ ꯇꯥꯕ ꯌꯦꯡꯕꯗ ꯔꯥꯁꯤ ꯀꯪꯂꯞꯅ ꯅꯣꯛꯂꯒ, "ꯇꯥꯗꯒꯤꯗꯣ ꯆꯨꯝꯗꯣꯏꯅꯤ꯫ ꯌꯨꯝ ꯄꯥꯜꯂꯒ ꯂꯩꯃꯤꯟꯅꯕ ꯐꯪꯗ꯭ꯔꯗꯤ ꯃꯥꯁꯨ ꯂꯩꯃꯤꯟꯅꯕ ꯐꯪꯗꯧꯕ ꯅꯤꯄꯥ ꯊꯤꯔꯛꯄ ꯃꯁꯥꯅ ꯇꯥ ꯇꯥꯕꯅꯤ꯫" ꯅꯤꯄꯥ ꯑꯃꯅ, "ꯅꯣꯔꯦꯜꯂꯕ ꯏꯕꯣ, ꯆꯦꯛꯇꯨꯝꯁꯤꯅ ꯅꯃꯥꯏꯗꯨꯗ ꯄꯣꯞ ꯂꯥꯎ ꯊꯣꯝꯃꯛꯇꯅ ꯅꯀꯣꯛ ꯅꯔꯨꯒ ꯄꯨꯡꯀꯥꯏ ꯀꯥꯏꯅꯤ ꯑꯔꯦꯝꯕꯗ꯫ ꯃꯤꯒꯤ ꯏꯃꯨꯡ ꯃꯅꯨꯡ ꯊꯨꯒꯥꯏꯕꯇ ꯅꯠꯇꯅ ꯃꯤꯁꯤ ꯃꯤꯅꯥ ꯐꯥꯎ ꯊꯣꯛꯍꯜꯂꯒ ꯅꯪꯅ ꯇꯧꯔꯤ ꯊꯕꯛꯇꯣ ꯆꯨꯝꯃꯦ ꯈꯜꯂꯤꯕ ꯅꯪꯒꯤ ꯋꯥꯈꯟꯗꯣ ꯀꯔꯤ ꯋꯥꯈꯟꯅꯣ ꯑꯗꯨꯕꯣ?" ꯅꯣꯔꯦꯜꯗꯨ ꯇꯨꯃꯤꯟꯅ ꯑꯃꯨꯛ ꯂꯩ꯫ ꯅꯣꯔꯦꯜꯗꯨ ꯄꯥꯈꯠꯄꯗꯒꯤ ꯊꯕꯛ ꯁꯨꯕꯁꯨ ꯇꯣꯏꯅ ꯑꯃꯨꯛ ꯆꯠꯇ꯭ꯔꯦ꯫ ꯃꯇꯨ ꯁꯪꯕꯅ ꯊꯕꯛ ꯑꯣꯏ ꯂꯩꯔꯦ꯫ ꯑꯗꯨꯕꯨ ꯇꯥꯃꯨꯗꯤ ꯁꯣꯝꯗ ꯏꯪꯕꯒꯤ ꯐꯤꯕꯝꯗꯨ ꯎꯕꯗ ꯊꯥꯗꯣꯏꯗꯨ ꯁꯨꯡꯌꯥ ꯌꯥꯗ꯭ꯔꯦ꯫ ꯏꯪꯕꯗꯣ ꯑꯍꯤꯡ ꯇꯨꯝꯗꯅ ꯀꯞꯂꯛꯄ ꯀꯨꯏꯔꯦ꯫ ꯌꯥꯎꯔꯤꯕ ꯃꯈꯣꯡ ꯑꯅꯤꯗꯣ ꯃꯥꯒꯤ ꯊꯃꯣꯏꯗ ꯅꯥꯝꯃ ꯌꯥꯎꯗ꯭ꯔꯕ ꯃꯈꯣꯡ ꯑꯃꯒꯨꯝ ꯀꯞꯆꯔꯒ ꯑꯋꯥꯕ ꯈꯥꯡꯂꯤ꯫ ꯑꯌꯨꯛ ꯑꯃ ꯏꯪꯕꯗꯨ ꯊꯣꯡꯒꯥꯜꯗ ꯃꯥꯒꯤ ꯑꯣꯛꯇꯣꯗꯨ ꯆꯥꯝꯂꯤ꯫ ꯏꯪꯕꯗꯨ ꯑꯣꯛꯇꯣꯗꯨ ꯆꯥꯝꯅ ꯆꯥꯝꯅ ꯃꯄꯥꯗꯨ ꯅꯤꯡꯁꯤꯡꯂꯤ꯫ "ꯕꯥꯖꯤ, ꯅꯪꯅ ꯑꯩꯒꯤ ꯊꯧꯅꯥ ꯍꯥꯞꯄꯤꯗꯧꯕ ꯃꯇꯝꯁꯤꯗ ꯕꯥꯖꯤꯅ ꯍꯦꯟꯅ ꯄꯨꯛꯆꯦꯜ ꯄꯤꯛꯂꯝꯂꯦ꯫ ꯍꯥꯟꯅꯗꯒꯤ ꯌꯨꯝꯗ ꯂꯩꯇꯕꯒꯤ ꯆꯥꯡꯁꯨ ꯌꯥꯝꯅ ꯍꯦꯟꯒꯠꯂꯛꯏ꯫ ꯑꯩ ꯌꯨꯝꯁꯦ ꯆꯪꯅꯤꯡꯕ ꯂꯩꯅꯤꯡꯕ ꯐꯥꯎꯗ꯭ꯔꯦ꯫ ꯌꯨꯝꯁꯦ ꯄꯨꯡꯍꯥꯡ ꯍꯥꯡꯂꯦ, ꯄꯨꯡꯆꯤꯛ ꯆꯤꯛꯂꯦ꯫ ꯊꯋꯥꯏ ꯄꯥꯟꯕ ꯑꯃꯠꯇꯒꯤ ꯈꯣꯟꯖꯦꯜ ꯇꯥꯈꯤꯗ꯭ꯔꯦ꯫ ꯍꯧꯖꯤꯛ ꯑꯩꯒꯤꯅꯤ ꯍꯥꯏꯕꯗ ꯀꯅꯥ ꯂꯩꯔꯤꯒꯦ? ꯀꯔꯤ ꯂꯩꯔꯤꯒꯦ? ꯑꯗꯨꯕꯨ ꯃꯥꯅ ꯄꯨꯈꯤꯕ, ꯃꯥꯒꯤ ꯄꯤꯕꯨꯛꯅꯨꯡꯗ ꯌꯥꯎꯈꯤꯕ ꯑꯩꯒꯤ ꯏꯆꯥꯗꯨꯅꯦ ꯑꯩꯅ ꯉꯥꯏꯔꯤꯕꯁꯦ ꯇꯥꯏꯕꯪ ꯃꯪꯐꯥꯎꯅꯔꯛꯄ꯫ ꯏꯆꯥꯗꯨꯕꯨ ꯏꯇꯝꯄꯥꯛꯇ ꯄꯝꯒꯗꯕꯒꯤ ꯃꯥ ꯈꯛꯇꯅꯦ ꯑꯩꯒꯤ ꯍꯥꯏꯕꯕꯨ꯫" ꯏꯪꯕꯒꯤ ꯇꯨꯡꯗꯒꯤ ꯇꯥꯃꯣꯅ, "ꯏꯪꯕ, ꯉꯥ ꯈꯤꯇ ꯂꯧꯔꯨꯁꯤꯔꯥ?" "ꯏꯗꯣꯝꯆꯥ꯫" ꯏꯪꯕꯗꯨ ꯇꯥꯃꯣ ꯎꯕꯗ ꯏꯀꯥꯏꯔꯤ꯫ ꯇꯥꯃꯣꯅ, "ꯅꯪꯅ ꯈꯟꯐꯝ ꯊꯣꯛꯇꯕ ꯋꯥꯈꯜ ꯈꯟꯒꯅꯨ ꯏꯪꯕ꯫ ꯅꯪꯒꯤꯁꯨ ꯑꯉꯝꯕ ꯈꯔ ꯎꯠꯂꯨ꯫ ꯏꯆꯥ ꯑꯣꯏꯕꯒꯤ ꯍꯥꯠꯄ ꯉꯝꯗ꯭ꯔꯕꯅꯤ꯫ ꯅꯠꯂꯝꯗ꯭ꯔꯕꯗꯤ꯫" "ꯏꯗꯣꯝꯆꯥ, ꯑꯩꯉꯣꯟꯗ ꯇꯥꯔꯤꯕ ꯑꯋꯥ ꯃꯩꯆꯥꯛꯁꯦ ꯏꯗꯣꯝꯆꯥꯗ ꯇꯥꯍꯜꯂꯣꯏꯁꯦ꯫ ꯁꯦꯝꯗꯣꯛꯄ ꯌꯥꯔꯣꯏꯗꯕ ꯍꯧꯈ꯭ꯔꯕꯗꯣ ꯑꯗꯨꯝ ꯍꯧꯈ꯭ꯔꯁꯅꯨ꯫ ꯏꯃꯨꯡ ꯑꯅꯤꯃꯛ ꯃꯥꯡꯃꯤꯟꯅꯕ ꯑꯩ ꯄꯥꯝꯗꯦ ꯏꯗꯣꯝꯆꯥ꯫ ꯑꯩ ꯏꯗꯣꯝꯆꯥ ꯍꯣꯏꯗ ꯀꯩꯝꯇ ꯁꯥꯎꯗꯦ꯫ ꯑꯩ ꯀꯩꯝꯇ ꯋꯥꯔꯧꯗꯦ ꯏꯗꯣꯝꯆꯥ꯫" ꯇꯥꯃꯣꯗꯨ ꯏꯪꯕꯒꯤ ꯃꯇꯧꯗꯨ ꯎꯔꯒ ꯃꯄꯤ ꯏꯔꯥ ꯆꯦꯟꯅ ꯂꯦꯞꯂꯤ꯫ ꯊꯥꯗꯣꯏꯅ ꯏꯪꯕꯗ ꯊꯃꯣꯏ ꯁꯣꯛꯅ ꯁꯥꯎꯕꯒꯤ ꯃꯔꯝꯁꯤ ꯃꯇꯩ ꯃꯅꯥꯎꯅꯤ ꯍꯥꯏꯔꯒ ꯂꯩꯃꯤꯟꯅꯕ ꯁꯨꯡꯐꯪ ꯐꯪꯂꯛꯇꯕꯗꯒꯤꯅꯤ꯫ ꯑꯗꯨꯕꯨ ꯊꯥꯗꯣꯏꯁꯨ ꯃꯥꯅ ꯊꯥꯡꯂꯤꯕ ꯂꯥꯟꯕꯗꯒꯤ ꯂꯥꯜꯂꯕ ꯈꯣꯡꯊꯥꯡ ꯑꯁꯤ ꯑꯆꯨꯝꯕ ꯈꯣꯡꯊꯥꯡꯅꯤ ꯈꯟꯖꯔꯤ꯫ ꯏꯪꯕꯁꯨ ꯀꯔꯤꯕꯨ ꯇꯧꯔꯨꯒꯅꯤ? ꯃꯤꯒꯤ ꯑꯣꯏꯈ꯭ꯔꯕꯗ ꯃꯥꯒꯤ ꯅꯨꯡꯁꯤꯅ ꯂꯨꯍꯣꯡꯖꯕ ꯅꯨꯄꯤꯅ꯫ ꯑꯗꯨꯕꯨ ꯁꯣꯏꯔꯤꯕꯁꯤ ꯀꯅꯥꯅꯣ? ꯊꯥꯗꯣꯏꯅꯤ ꯍꯥꯏꯕꯁꯤꯗꯤ ꯇꯥꯃꯣꯅ ꯈꯪꯏ꯫ ꯂꯩꯀꯥꯏ ꯃꯤꯌꯥꯝꯅ ꯊꯥꯗꯣꯏꯕꯨ ꯊꯤꯅ ꯉꯥꯡꯅꯔꯤ꯫ ꯑꯁꯨꯛ ꯀꯨꯏꯕ ꯃꯇꯝꯁꯤ ꯅꯣꯡꯃꯇ ꯊꯥꯗꯣꯏꯒꯤ ꯃꯥꯏꯊꯣꯡꯗ ꯑꯋꯥꯕ ꯁꯛꯇꯝ ꯎꯗꯦ꯫ ꯑꯗꯨꯒ ꯁꯣꯝꯗꯅ ꯏꯪꯕꯅ ꯍꯤꯡꯂꯤꯕ ꯄꯨꯟꯁꯤ ꯃꯍꯤꯡꯗꯨ ꯎꯔꯒ ꯇꯥꯃꯨꯗꯤ ꯊꯥꯗꯣꯏꯗꯣ ꯍꯥꯏꯐꯝ ꯇꯧꯐꯝ ꯑꯃ ꯈꯪꯗꯅ ꯅꯣꯡꯃꯒꯤ ꯍꯦꯟꯅ ꯍꯦꯟꯅ ꯁꯥꯎꯅꯤꯡꯕ ꯍꯥꯏꯕꯗꯨ ꯑꯣꯏꯔꯝꯃꯤ꯫ ꯅꯣꯡꯃ ꯑꯌꯨꯛ ꯑꯃꯅꯤ, ꯊꯥꯗꯣꯏꯗꯨ ꯆꯥꯛꯈꯨꯝꯗ ꯆꯥꯛ ꯊꯣꯡꯂꯤꯉꯩ ꯇꯥꯃꯨꯗꯨ ꯉꯥ ꯁꯦꯝꯂꯤ꯫ "ꯍꯣꯔꯦꯟ ꯏꯟꯁꯥꯡꯁꯦ ꯊꯣꯡꯕ ꯂꯣꯏꯔꯒ ꯇꯦꯡꯀꯣꯠ ꯑꯃ ꯇꯣꯈꯥꯏꯅ ꯈꯥꯏꯗꯣꯛꯂꯒ ꯊꯝꯃꯨ ꯃꯧ꯫" "ꯍꯣꯏ ꯏꯃꯥ꯫ ꯑꯗꯣ ꯀꯅꯥꯒꯤꯅꯣ ꯍꯥꯏꯁꯦ ꯏꯟꯁꯥꯡ ꯊꯝꯗꯣꯏꯁꯦ?" "ꯑꯩꯈꯣꯏꯗꯤ ꯅꯆꯥꯅꯤꯄꯥ ꯂꯥꯛꯑꯒ ꯆꯥꯔꯁꯦ ꯏꯃꯥ꯫ ꯃꯥ ꯂꯨ ꯀꯥꯏꯕ ꯀꯨꯝꯈꯤꯕꯅꯦ꯫" "ꯑꯩꯅ ꯊꯝꯃꯣ ꯍꯥꯏꯔꯗꯤ ꯀꯣꯛ ꯑꯗꯨꯝ ꯊꯝꯃꯣ꯫" "ꯍꯣꯏ, ꯍꯣꯏ ꯏꯃꯥ꯫" ꯏꯟꯁꯥꯡ ꯊꯣꯡꯕ ꯂꯣꯏꯔꯦ꯫ ꯇꯥꯃꯨꯗꯨ ꯏꯟꯁꯥꯡ ꯇꯦꯡꯀꯣꯠꯇꯨ ꯄꯥꯏꯔꯒ ꯏꯪꯕꯒꯤ ꯃꯅꯥꯛꯇ ꯂꯥꯛꯂꯤ꯫ ꯊꯥꯗꯣꯏꯗꯨ ꯃꯥꯡꯒꯣꯜꯗ ꯇꯞꯅ ꯊꯣꯛꯂꯒ ꯇꯥꯃꯨꯗ ꯌꯦꯡꯂꯒ ꯂꯩꯍꯧꯏ꯫ ꯊꯥꯗꯣꯏꯗꯨ ꯄꯤꯁꯨꯝ ꯅꯥꯝꯃꯗꯨ ꯊꯦꯛꯀꯠꯂꯒ, "ꯑꯣ, ꯏꯪꯕꯗ ꯄꯤꯕꯒꯤ ꯑꯣꯏꯔꯦ ꯏꯟꯁꯥꯡ ꯑꯁꯦ꯫ ꯏꯃꯥꯒꯤꯁꯦ ꯇꯞꯅ ꯇꯞꯅ ꯑꯩꯁꯦ ꯌꯨꯝꯁꯤꯗꯒꯤ ꯑꯃꯨꯛ ꯆꯠꯈꯤꯅꯕ ꯁꯤꯜꯂꯤꯕ ꯂꯥꯂꯣꯡ ꯑꯣꯏꯔꯕ ꯖꯥꯠꯂꯥ? ꯇꯧꯗ ꯇꯧꯔꯛꯁꯅꯨ, ꯑꯩꯅ ꯀꯔꯤ ꯇꯧꯔꯛꯀꯦ ꯌꯦꯡꯉꯣ꯫" ꯏꯪꯕꯒꯤ ꯌꯨꯝꯗꯅꯤ꯫ ꯏꯪꯕꯗꯣ ꯇꯥꯃꯨꯅ ꯄꯨꯔꯛꯄ ꯏꯟꯁꯥꯡꯗꯣ ꯍꯔꯥꯎꯅ ꯂꯧꯁꯤꯜꯂꯤ꯫ "ꯀꯨꯏꯔꯦꯗ ꯑꯩꯈꯣꯏ ꯊꯥꯗꯣꯏꯒꯤ ꯃꯈꯨꯠꯀ ꯆꯥꯈꯤꯗꯕ ꯏꯗꯣꯝꯆꯥ꯫ ꯏꯗꯣꯝꯆꯥ, ꯊꯨꯝ ꯃꯣꯔꯣꯛ ꯀꯔꯝ ꯍꯥꯏꯅ ꯇꯧꯕꯖꯥꯠꯅꯣ? ꯃꯥꯅ ꯊꯣꯡꯕꯗꯤ ꯊꯨꯝ ꯃꯣꯔꯣꯛ ꯆꯞ ꯆꯥꯕꯅꯤ꯫" ꯏꯪꯕꯗꯣ ꯊꯥꯗꯣꯏꯅ ꯊꯣꯡꯕ ꯏꯟꯁꯥꯡꯗꯣ ꯌꯥꯝꯅ ꯍꯔꯥꯎꯅ ꯃꯈꯥꯗ ꯊꯝꯂꯒ ꯏꯟꯁꯥꯡ ꯌꯥꯎꯗꯕ ꯆꯥꯛ ꯄꯨꯈꯝꯗꯨ ꯊꯥꯡꯗꯣꯔꯛꯏ꯫ ꯃꯣꯔꯣꯛ ꯑꯀꯪꯕ ꯃꯆꯥ ꯑꯃꯒ ꯊꯨꯝꯒ ꯄꯨꯈꯝ ꯑꯁꯤꯗ ꯌꯥꯎꯔꯤ꯫ ꯏꯪꯕꯒꯤ ꯃꯇꯧꯗꯨ ꯎꯕꯗ ꯇꯥꯃꯨꯗꯨ ꯃꯄꯤ ꯂꯦꯞꯄ ꯂꯩꯇꯅ ꯁꯤꯟꯊꯔꯤ꯫ ꯇꯥꯃꯨꯗꯨ ꯃꯇꯣꯝꯇ ꯈꯜꯂꯤ, "ꯑꯣ, ꯀꯌꯥꯗ ꯅꯨꯡꯁꯤꯔꯕ ꯃꯇꯧꯅꯣ꯫ ꯐꯠꯇꯦꯗꯀꯣ, ꯏꯕꯦꯝꯃ ꯊꯥꯗꯣꯏ ꯅꯪꯁꯦ꯫ ꯆꯥꯛꯁꯦ ꯏꯟꯁꯥꯡ ꯐꯥꯎꯕ ꯌꯥꯎꯅ ꯆꯥꯒꯅꯤ ꯍꯥꯏꯕꯁꯦ ꯀꯥꯎꯔꯕ ꯃꯥꯜꯂꯤꯅꯦ ꯏꯪꯕꯁꯦ꯫ ꯅꯪꯒꯤ ꯄꯨꯛꯆꯦꯜꯁꯦ ꯑꯣꯟꯊꯣꯛꯅ ꯄꯤꯛꯏꯗꯀꯣ ꯊꯥꯗꯣꯏ꯫" ꯏꯪꯕꯗꯨ ꯆꯥꯛ ꯆꯥꯕ ꯍꯧꯔꯝꯂꯦ꯫ ꯏꯪꯕꯗꯨ ꯆꯥꯛ ꯆꯥꯅ ꯆꯥꯅ, "ꯏꯟꯁꯥꯡꯁꯦ ꯌꯥꯝ ꯍꯥꯎꯋꯤ ꯏꯗꯣꯝꯆꯥ꯫ ꯑꯗꯣ ꯏꯗꯣꯝꯆꯥ, ꯑꯩꯒꯤ ꯑꯉꯥꯡꯗꯨꯗꯤ ꯄꯣꯛꯂꯀꯥꯟꯗ ꯑꯩ ꯂꯧꯖꯒꯦꯀꯣ ꯏꯗꯣꯝꯆꯥ꯫" ꯇꯥꯃꯨꯗꯨ ꯈꯨꯝꯗꯦ꯫ ꯃꯄꯤ ꯏꯔꯥ ꯆꯦꯟꯅ ꯏꯪꯕꯅ ꯍꯥꯎꯅ ꯆꯥꯖꯔꯤꯕ ꯊꯥꯗꯣꯏꯅ ꯊꯣꯡꯕ ꯏꯟꯁꯥꯡꯗꯨꯗ ꯌꯦꯡꯂꯤ꯫ ꯇꯥꯃꯨꯗꯨ ꯌꯨꯝꯗ ꯍꯜꯂꯛꯄꯗ ꯊꯥꯗꯣꯏꯗꯨ ꯅꯣꯔꯦꯟꯒ ꯃꯣꯏ ꯑꯅꯤꯒꯤ ꯀꯥꯗ ꯇꯤꯀꯤꯒ ꯍꯣꯠꯅꯔꯒ ꯈꯥꯛ ꯈꯥꯛꯇꯅ ꯅꯣꯛꯂꯒ ꯂꯩꯃꯤꯟꯅꯔꯝꯃꯤ꯫ ꯅꯣꯔꯦꯟꯅ ꯅꯣꯛꯄ ꯂꯦꯞꯄꯒ, "ꯌꯥꯔꯣꯏꯗ, ꯀꯔꯤꯒꯤ ꯄꯤꯗꯣꯏꯅꯣ? ꯍꯧꯖꯤꯛꯇꯤ ꯅꯪꯁꯦ ꯑꯩꯒꯤꯅꯦ, ꯑꯩꯒꯤ, ꯑꯩꯒꯤ ꯅꯨꯄꯤ꯫" "ꯑꯗꯣ ꯏꯪꯕꯅꯗꯤ ꯑꯉꯥꯡꯗꯨꯗꯤ ꯑꯩꯒꯤꯅꯦꯅ ꯉꯍꯥꯟ ꯅꯣꯡꯃ ꯂꯥꯎꯔꯒ ꯂꯩꯍꯧꯕꯅꯦ꯫ ꯑꯩꯅ ꯇꯥꯁꯤꯟꯅꯗꯕꯤ ꯂꯥꯛꯄꯅꯦ ꯑꯗꯨꯝ꯫" ꯇꯥꯃꯣꯗꯨ ꯃꯥꯡꯒꯣꯜꯗ ꯃꯣꯏ ꯑꯅꯤꯅ ꯁꯥꯟꯅꯔꯤꯕ ꯋꯥꯔꯤꯗꯨ ꯇꯥꯔꯤ꯫ "ꯅꯪꯁꯦ ꯑꯩꯅ ꯑꯃꯨꯛ ꯂꯧꯔꯗꯤ ꯑꯉꯥꯡꯗꯣ ꯑꯩꯈꯣꯏ ꯑꯅꯤꯒꯤ ꯑꯣꯏꯐꯝ ꯊꯣꯛꯇ꯭ꯔꯣ? ꯃꯤꯅ ꯉꯥꯡꯕ ꯇꯥꯕ ꯌꯥꯕ ꯃꯇꯝ ꯅꯠꯇ꯭ꯔꯦ ꯍꯧꯖꯤꯛꯇꯤ꯫ ꯏꯕꯥꯅꯤꯒꯤ ꯑꯅꯧꯕ ꯌꯨꯝꯕꯥꯟ ꯄꯨꯟꯁꯤ ꯑꯃ ꯁꯦꯝꯂꯕꯅꯦ꯫" ꯑꯅꯤꯗꯨ ꯍꯦꯡꯉꯣ ꯍꯦꯡꯉꯣ ꯇꯧꯗꯅ ꯑꯃꯨꯛ ꯅꯣꯛꯃꯤꯟꯅꯔꯤ ꯃꯣꯏ ꯑꯅꯤꯒꯤ ꯀꯥꯗ꯫ ꯑꯌꯨꯛꯅꯤ꯫ ꯇꯥꯃꯣꯗꯨ ꯅꯣꯔꯦꯜꯒ ꯊꯥꯗꯣꯏꯒꯅ ꯄꯣꯛꯀꯗꯕ ꯑꯉꯥꯡꯗꯨꯒꯤ ꯋꯥꯔꯤ ꯁꯥꯟꯅꯕꯒꯤ ꯇꯥꯟꯖꯥ ꯉꯥꯏꯅ ꯉꯥꯏꯅ ꯃꯥꯁꯨ ꯉꯥ ꯌꯣꯟꯕ ꯆꯠꯅꯕ ꯂꯣꯏꯁꯤꯜꯂꯤ ꯃꯄꯥꯟꯗ꯫ ꯅꯣꯔꯦꯜꯗꯣ ꯏꯃꯨꯡꯗꯒꯤ ꯆꯥꯛ ꯆꯥꯕ ꯇꯣꯛꯂꯒ ꯊꯣꯛꯂꯛꯏ꯫ ꯆꯥꯛ ꯆꯥꯕꯒꯤ ꯑꯆꯣꯠꯄ ꯃꯈꯨꯠ ꯑꯗꯨ ꯁꯨꯃꯥꯡꯗ ꯀꯨꯝꯂꯒ ꯊꯥꯗꯣꯏꯒꯤ ꯄꯣꯂꯥꯡꯈꯣꯛꯇ ꯐꯧꯔꯤꯕ ꯐꯅꯦꯛ ꯑꯗꯨꯗ ꯇꯩꯁꯤꯜꯂꯤ꯫ ꯇꯥꯃꯣꯗꯨ ꯅꯣꯔꯦꯜꯗ ꯌꯥꯝ ꯍꯩꯅꯗꯅ ꯌꯦꯡꯂꯒ, "ꯏꯕꯨꯡꯉꯣ, ꯃꯧꯒꯤ ꯐꯅꯦꯛꯁꯦ ꯌꯦꯅꯈꯥꯗ ꯐꯧꯅꯕ ꯅꯪ ꯑꯃꯨꯛꯇ ꯍꯥꯏꯔꯝꯃꯨ꯫" "ꯏꯃꯥ, ꯃꯤꯒꯤ ꯃꯤ, ꯐꯤꯒꯤ ꯐꯤ ꯆꯞ ꯃꯥꯟꯅꯩ, ꯀꯩꯗꯧꯕꯒꯦ? ꯅꯨꯄꯥꯒꯤ ꯐꯤꯅ ꯐꯤ ꯈꯛꯂꯣ?" "ꯍꯩ, ꯑꯩꯁꯨ ꯅꯨꯄꯤꯅꯤꯅꯦ꯫ ꯑꯍꯜ ꯂꯃꯟꯒꯤ ꯋꯥꯁꯨ ꯈꯔ ꯂꯧꯅꯦ꯫ ꯅꯪ ꯅꯨꯄꯥꯅꯤꯅꯦ꯫ ꯅꯨꯄꯥ ꯍꯥꯏꯁꯦ ꯊꯣꯡꯒꯥꯜ ꯂꯥꯟꯊꯣꯛꯈ꯭ꯔꯕꯗꯤ ꯁꯥꯐꯝ ꯂꯥꯟꯐꯝꯅꯤꯅꯦ꯫ ꯃꯄꯥꯜꯗ ꯐꯅꯦꯛ ꯐꯧꯖꯤꯜꯂꯛꯄ ꯍꯥꯏꯕꯁꯦ ꯅꯨꯄꯤꯗꯨꯅ ꯏꯃꯨꯡ ꯑꯁꯤꯗ ꯂꯩꯔꯤꯕ ꯅꯤꯄꯥꯁꯤꯡ ꯑꯁꯦ ꯌꯥꯡꯅ ꯂꯧꯕ ꯍꯧꯔꯛꯂꯕꯅꯤ ꯈꯪꯉꯨ ꯅꯪ꯫ ꯃꯄꯨꯔꯣꯏꯕ ꯍꯥꯏꯕꯁꯦ ꯅꯨꯄꯤꯒꯤꯗꯤ ꯃꯤꯠꯅ ꯎꯕ ꯂꯥꯏꯅꯤ ꯈꯜꯍꯜꯂꯨ ꯅꯪꯅ꯫ ꯌꯥꯔꯦ ꯈꯪꯂꯗꯤ ꯁꯨꯝ ꯍꯦꯟꯖꯤꯜꯂꯛꯀꯅꯤ ꯈꯪꯉꯨ ꯅꯪ꯫ ꯑꯁꯨꯛ ꯀꯨꯏꯕꯁꯦ ꯅꯣꯡꯃꯇ ꯑꯩ ꯃꯄꯥꯜꯗ ꯐꯅꯦꯛ ꯐꯧꯕ ꯎꯈ꯭ꯔꯕ꯭ꯔꯥ? ꯍꯥ? ꯅꯄꯥ ꯂꯩꯇ꯭ꯔ ꯐꯥꯎꯕ ꯎꯈ꯭ꯔꯕ꯭ꯔꯣ? ꯁꯤ ꯐꯩ ꯁꯤ ꯐꯠꯇꯦꯅ ꯂꯥꯏꯒꯤ ꯋꯥꯌꯦꯜ ꯑꯃ ꯊꯝꯂꯝꯂꯤꯕꯁꯦ ꯃꯔꯝ ꯌꯥꯝꯅ ꯂꯩꯕꯒꯤꯅꯤ꯫ ꯌꯨꯝꯒꯤ ꯅꯨꯄꯤꯁꯤꯡꯅ ꯌꯨꯝꯒꯤ ꯅꯤꯄꯥꯁꯤꯡꯕꯨ ꯏꯀꯥꯏ ꯈꯨꯝꯅꯍꯜꯂꯤꯕꯅꯤ꯫ ꯅꯨꯄꯤꯅ ꯇꯧꯕ ꯌꯥꯕ ꯌꯥꯗꯕ ꯍꯥꯏꯅ ꯂꯩꯔꯤꯕꯁꯦ, ꯏꯄꯥ ꯏꯄꯨꯅ ꯁꯤ ꯌꯥꯕ ꯌꯥꯗꯕꯅ ꯈꯥꯏꯗꯣꯛꯂꯝꯂꯤꯕꯁꯤꯡ ꯑꯁꯦ, ꯅꯨꯄꯤꯅ ꯃꯄꯥꯜꯗ ꯃꯥꯏꯒ ꯃꯥꯌꯣꯛꯅꯅ ꯐꯅꯦꯛ ꯃꯅꯨꯡꯒꯤ ꯐꯤ ꯐꯧꯖꯤꯟꯕ ꯉꯝꯂꯛꯄ ꯍꯥꯏꯁꯦ, ꯌꯨꯝꯒꯤ ꯅꯤꯄꯥꯁꯤꯡꯁꯦ ꯃꯥꯅ ꯎꯁꯤꯠꯇꯕ ꯍꯧꯔꯛꯂꯕꯅꯤ꯫ ꯅꯪ ꯃꯁꯤ ꯈꯪꯉꯨ꯫ ꯑꯗꯨꯒꯨꯝꯕ ꯏꯃꯨꯡꯒꯤ ꯅꯨꯄꯥꯁꯤꯡ ꯑꯗꯣ ꯁꯦꯜ ꯐꯅ ꯄꯥꯏꯒꯦꯔꯥ, ꯏꯅꯥꯛ ꯐꯅ ꯈꯨꯟꯒꯦꯔꯥ, ꯑꯅꯝ ꯑꯍꯥ ꯂꯣꯏꯅ ꯆꯨꯅꯤ ꯅꯨꯄꯥꯁꯤꯡꯗꯣ꯫ ꯅꯣꯔꯦꯟꯗꯨ ꯃꯃꯥꯒꯤ ꯃꯆꯤꯡ ꯈꯪꯕꯅꯤꯅ ꯃꯆꯤꯟ ꯈꯨꯝꯗꯦ꯫ ꯇꯥꯃꯨꯅ, "ꯑꯗꯣ, ꯑꯩ ꯋꯥ ꯑꯃ ꯍꯥꯏꯗꯧꯕꯁꯨ ꯂꯩ ꯅꯉꯣꯟꯗ꯫" "ꯀꯔꯤ ꯋꯥꯅꯣ ꯏꯃꯥ?" "ꯑꯉꯥꯡꯗꯨꯗꯤ ꯏꯪꯕꯒꯤꯅꯤ꯫ ꯑꯉꯥꯡꯗꯨ ꯄꯣꯛꯄꯒ ꯏꯪꯕꯗ ꯄꯤꯈꯤꯅꯕ ꯃꯧꯗ ꯋꯥꯔꯤ ꯁꯥꯎ꯫ ꯑꯩꯒꯤꯗꯤ ꯀꯩꯝ ꯀꯥꯏꯗꯦ꯫ ꯊꯥꯗꯣꯏꯒꯤ ꯋꯥ ꯑꯃꯁꯨ ꯇꯥꯈꯤꯅꯤ ꯑꯩꯗꯤ꯫ ꯅꯪꯕꯨ ꯉꯔꯥꯡꯗꯤ ꯑꯉꯥꯡ ꯄꯤꯔꯣꯏ ꯍꯥꯏꯈꯤꯗꯥꯏꯅꯦ? ꯍꯥ? ꯑꯁ, ꯃꯤꯒꯤ ꯃꯆꯥꯕꯨ ꯃꯤꯇꯣꯞꯇ ꯄꯤꯁꯦ ꯍꯥꯏꯗꯨꯕꯨ ꯀꯔꯤ ꯋꯥꯅꯣ ꯏꯃꯥ? ꯀꯔꯤꯕ ꯍꯧꯖꯤꯛꯀꯤꯗꯣ? ꯇꯥꯃꯣꯗꯨ ꯋꯥ ꯉꯥꯡꯗꯦ꯫ ꯃꯥꯒꯤ ꯉꯥ ꯍꯥꯞꯄ ꯀꯣꯟꯖꯥꯎꯗꯨ ꯇꯥꯞ ꯂꯥꯎꯅ ꯄꯥꯏꯔꯒ ꯅꯣꯔꯦꯟꯗ ꯊꯣꯝꯈꯤ꯫ ꯅꯣꯔꯦꯟꯗꯨ ꯃꯃꯥꯏꯗꯣ ꯇꯥꯞ ꯂꯥꯎꯅ ꯈꯨꯝꯃꯒ, "ꯑꯁ! ꯑꯩꯒꯤ ꯅꯨꯄꯤꯅ ꯄꯣꯛꯄ ꯑꯉꯥꯡꯕꯨ ꯃꯤꯒꯤ ꯃꯆꯥꯔꯣ? ꯃꯥꯁꯨ ꯃꯆꯥ ꯄꯥꯝꯃꯗꯤ ꯅꯨꯄꯤ ꯑꯃ ꯊꯤꯕ ꯀꯩꯗꯧꯒꯦ?" ꯃꯁꯤ, ꯃꯁꯤ, ꯃꯁꯤ꯫ ꯑꯇꯥꯕ ꯃꯤꯅ ꯍꯥꯏꯅꯔꯣꯏꯗꯕ ꯋꯥ ꯌꯥꯝꯅ ꯉꯥꯡꯉꯤꯅꯦ ꯃꯁꯦ꯫ ꯅꯪ, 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 ꯅꯪ ꯉꯁꯤꯗꯤ ꯀꯣꯟꯁꯤꯅ ꯊꯣꯝꯃꯒ ꯍꯥꯠꯂꯒꯦꯍꯦ ꯅꯪ꯫ ꯄꯣꯛꯄꯗ ꯍꯔꯥꯎꯗꯕ, ꯁꯤꯕꯗ ꯀꯞꯅꯤꯡꯗꯕ ꯃꯆꯥ ꯅꯪ꯫ ꯅꯄꯥ ꯁꯤꯕꯒꯤ ꯃꯍꯨꯠ ꯅꯪ ꯑꯣꯏꯅ ꯁꯤꯔꯝꯕ ꯀꯩꯗꯧꯒꯦ ꯍꯥꯏꯕꯅꯤ, ꯍꯥ? ꯅꯪꯕꯣ ꯃꯍꯥꯁꯥꯒꯤ ꯃꯆꯥ! ꯇꯥꯃꯣꯅ ꯅꯣꯔꯦꯟꯗ ꯉꯥ ꯑꯍꯤꯡꯕ ꯍꯥꯞꯅꯕ ꯀꯣꯟꯗꯣ ꯄꯥꯏꯔꯒ ꯊꯣꯝ ꯊꯣꯝꯗꯨꯅ ꯀꯣꯏꯇꯥꯟ ꯇꯥꯟꯅꯩ꯫ ꯅꯣꯔꯦꯟꯗꯣ ꯃꯃꯥꯏꯗꯨ ꯈꯨꯝꯃꯒ ꯀꯞꯂꯥꯎ ꯂꯥꯎꯔꯒ ꯆꯦꯜꯂꯤ꯫ ꯑꯗꯨꯕꯨ ꯊꯥꯗꯣꯏꯗꯤ ꯃꯄꯥꯟꯗ ꯉꯥꯡꯅ ꯇꯧꯅꯔꯤꯕꯗꯨ ꯇꯥꯔꯒ ꯏꯪꯕꯗꯨ ꯍꯥꯠꯅꯤꯡꯕ ꯃꯈꯩ ꯈꯨꯗꯣꯝꯕꯤ ꯁꯤꯡꯂꯤ ꯊꯥꯗꯣꯏꯗꯤ꯫ ꯅꯨꯃꯤꯗꯥꯡꯅꯤ꯫ ꯊꯥꯗꯣꯏꯗꯨ ꯏꯪꯕꯒꯤ ꯃꯅꯥꯛꯇ ꯂꯥꯛꯏ꯫ ꯏꯪꯕꯗꯨ ꯃꯥꯡꯒꯣꯜꯗ ꯐꯤ ꯂꯧꯁꯤꯜꯂꯒ ꯂꯩꯔꯝꯃꯤ꯫ "ꯇꯥ ꯏꯪꯕ!" ꯏꯪꯕꯗꯨ ꯊꯥꯗꯣꯏꯒꯤ ꯈꯣꯟꯖꯦꯜ ꯇꯥꯕꯗ ꯁꯠ ꯂꯥꯎꯅ ꯌꯦꯡꯊꯣꯔꯛꯏ꯫ ꯑꯗꯨꯒ ꯊꯥꯗꯣꯏꯗ ꯃꯣꯃꯣꯟ ꯅꯣꯛꯅ, "ꯊꯥꯗꯣꯏ!" "ꯅꯣꯛꯁꯤꯜꯂꯛꯀꯅꯨ, ꯌꯦꯡꯅꯤꯡꯗꯤꯌꯦ꯫ ꯅꯪꯅ ꯏꯃꯥꯗ ꯀꯔꯤ ꯍꯥꯏꯔꯨꯒꯦ?" ꯏꯪꯕꯗꯨ ꯃꯥꯏꯊꯣꯡꯗꯨ ꯅꯨꯡꯉꯥꯏꯇꯕ ꯁꯛꯐꯝꯗ ꯈꯪꯍꯟ ꯍꯟꯖꯤꯟꯈꯤ꯫ "ꯏꯃꯥ ꯍꯥꯏꯗꯤ?" "ꯅꯪꯒꯤꯗꯤ ꯅꯃꯥ ꯂꯩꯇ꯭ꯔꯕꯅꯤꯅ ꯑꯩꯒꯤ ꯏꯃꯥꯗ, ꯏꯅꯦꯝꯕꯣꯛꯇ, ꯏꯋꯥꯒꯤ ꯃꯃꯥꯗ꯫" "ꯈꯣꯟꯗꯥꯗꯣ ꯐꯖꯗꯦ ꯊꯥꯗꯣꯏ꯫ ꯏꯗꯣꯝꯆꯥꯗ ꯑꯩꯅ ꯀꯩꯗꯧꯔꯦ ꯍꯥꯏꯕꯅꯣ?" "ꯅꯪꯅ ꯑꯉꯥꯡꯗꯤ ꯅꯪꯅ ꯂꯧꯒꯅꯤ ꯍꯥꯏꯔꯨꯕ꯭ꯔꯣ ꯏꯃꯥꯗ?" "ꯍꯣꯏ, ꯑꯩꯒꯤ ꯏꯆꯥꯗꯤ ꯑꯩꯉꯣꯟꯗ ꯄꯤꯌꯨ ꯍꯥꯏꯈꯤꯕꯅꯦ꯫" "ꯑꯉꯥꯡꯁꯦ ꯅꯪꯒꯤ ꯅꯕꯨꯛꯇ ꯌꯥꯎꯕ ꯑꯉꯥꯡꯂꯣ? ꯍꯥ? ꯅꯪꯅ ꯅꯥꯎꯄꯨꯕ꯭ꯔꯥ ꯍꯥ? ꯑꯩꯅ ꯑꯇꯣꯞꯄ ꯅꯤꯄꯥꯗ ꯌꯨꯝ ꯄꯥꯟꯈꯤꯕꯒꯤ ꯃꯔꯝ ꯅꯪ ꯍꯧꯖꯤꯛ ꯐꯥꯎꯕ ꯈꯪꯗ꯭ꯔꯤꯕ꯭ꯔꯥ ꯍꯥ? ꯌꯨꯝ ꯄꯥꯜꯂꯗꯤ ꯌꯨꯝꯗ ꯂꯩꯃꯤꯟꯅꯁꯦ꯫ ꯄꯨꯡ 24ꯁꯦ ꯄꯨꯡ 5ꯗ ꯑꯣꯏꯔꯁꯨ 6ꯇ ꯑꯣꯏꯔꯁꯨ ꯂꯩꯃꯤꯟꯅꯁꯦ꯫ ꯆꯥꯛ ꯆꯥꯕ ꯐꯥꯎꯕ ꯆꯌꯣꯜ ꯑꯃꯗ ꯏꯕꯥꯅꯤ ꯆꯥꯛꯈꯨꯝ ꯑꯃꯠꯇꯗ ꯀꯌꯥꯔꯛ ꯆꯥꯃꯤꯟꯅꯕ ꯐꯪꯈꯤꯒꯦ? ꯑꯍꯤꯡ ꯑꯃꯇ ꯅꯪ ꯌꯨ ꯊꯛꯇꯅ ꯍꯜꯂꯛꯄ ꯌꯥꯎꯈ꯭ꯔꯕꯣ? ꯍꯪꯂꯨꯔꯒꯅ ꯋꯥꯔꯕꯒꯤ ꯊꯛꯄꯅꯦ, ꯏꯃꯥꯟꯅꯕ ꯄꯨꯟꯕꯩꯅꯦ, ꯌꯥꯗ ꯇꯧꯕꯩꯅꯦ꯫ ꯅꯃꯥꯟꯅꯕꯒꯤ ꯍꯤꯡꯂꯤꯔꯣ ꯅꯪꯕꯣ? ꯃꯤꯒꯤ ꯍꯤꯡꯉꯤꯔꯣ ꯅꯪꯁꯦ? ꯑꯩꯅ ꯀꯔꯤꯅꯣ ꯑꯗꯨꯗꯤ? ꯍꯥ? ꯑꯩꯁꯦ ꯅꯣꯏꯒꯤ ꯌꯨꯝꯁꯤꯗ ꯈꯤꯜꯂꯒ ꯌꯦꯡꯅꯕ ꯂꯧꯔꯤꯔꯣ? ꯍꯥ? ꯆꯥꯛ ꯊꯣꯡꯅꯕ, ꯐꯤ ꯁꯨꯅꯕ, ꯌꯨꯝ ꯁꯦꯟꯅꯅꯕ, ꯑꯉꯥꯡ ꯄꯣꯛꯅꯕ ꯊꯝꯕ ꯅꯨꯄꯤꯔꯣ ꯑꯩꯁꯦ, ꯍꯥ? ꯍꯤꯡꯃꯤꯟꯅꯁꯦ ꯍꯥꯏꯕꯒꯤ ꯅꯠꯇ꯭ꯔꯣ ꯌꯨꯝ ꯄꯥꯜꯂꯤꯁꯦ? ꯅꯨꯡꯁꯤꯔꯕ ꯏꯃꯥ ꯏꯄꯥ, ꯏꯆꯤꯜ ꯏꯅꯥꯎ ꯀꯌꯥ ꯊꯥꯗꯣꯛꯇꯨꯅ ꯄꯨꯟꯁꯤꯒꯤ ꯅꯅꯥꯛꯇ ꯂꯥꯛꯂꯤꯕꯁꯦ, ꯅꯪ ꯃꯗꯨꯒꯤ ꯃꯔꯝ ꯅꯪ ꯈꯤꯇꯪ ꯐꯥꯎꯕ ꯀꯔꯤꯒꯤ ꯈꯪꯗ꯭ꯔꯤꯅꯣ? ꯅꯨꯄꯤ ꯑꯩꯈꯣꯏꯁꯦ ꯅꯨꯄꯥ ꯅꯣꯏꯒꯤ ꯀꯔꯤꯅꯣ? ꯅꯨꯄꯤ ꯑꯩꯈꯣꯏ ꯈꯛꯇꯅ ꯅꯨꯄꯥ ꯅꯣꯏꯒꯤ ꯑꯋꯥꯕ ꯈꯪꯉꯨ ꯍꯥꯏꯕ꯭ꯔꯥ? ꯅꯨꯄꯤ ꯑꯩꯈꯣꯏꯒꯤ ꯑꯋꯥꯕ ꯄꯦꯟꯗꯕꯗꯤ ꯂꯣꯠꯁꯤꯜꯂꯒ ꯑꯗꯨꯝ ꯊꯝꯃꯨ ꯍꯥꯏꯕ꯭ꯔꯣ? ꯃꯗꯨꯒꯤ ꯌꯨꯝꯕꯥꯜꯂꯣꯟ ꯑꯗꯨꯗꯤ ꯑꯩ ꯁꯨꯡꯄꯥꯝ ꯄꯥꯝꯗꯦ꯫ ꯑꯩ ꯈꯥꯡꯕ ꯌꯥꯝ ꯋꯥꯏ꯫ ꯏꯪꯕꯗꯣ ꯃꯥꯒꯤ ꯑꯣꯛꯇꯣꯗꯨꯗ ꯇꯨꯃꯤꯟꯅ ꯌꯦꯡꯂꯒ ꯐꯝꯂꯤ꯫ ꯏꯪꯕꯗꯣ ꯃꯇꯣꯝꯇ ꯈꯟꯖꯔꯤ꯫ ꯃꯥꯅ ꯍꯥꯏꯔꯤꯁꯦ ꯂꯣꯏꯅ ꯆꯨꯝꯃꯦ꯫ ꯑꯗꯨꯕꯨ ꯑꯩꯁꯨ ꯒꯥꯔꯤꯒꯤ ꯂꯣꯟꯁꯤꯗꯪ ꯁꯤꯡꯕ ꯑꯣꯏꯔꯝꯂꯕꯗꯤ ꯑꯩ ꯌꯨꯝꯗ ꯂꯩꯅꯤꯡꯗꯕ ꯅꯠꯇꯦ꯫ ꯅꯪꯒ ꯍꯔꯥꯎ ꯍꯔꯥꯎ ꯌꯨꯝꯗ ꯅꯨꯃꯤꯠ ꯆꯨꯞꯄ ꯂꯩꯃꯤꯟꯅꯅꯤꯡꯗꯕ ꯅꯠꯇꯦ, ꯊꯥꯗꯣꯏ꯫ ꯑꯗꯣ ꯇꯥꯕ꯭ꯔꯥ, ꯇꯥ ꯏꯪꯕ? ꯇꯥꯕ꯭ꯔꯣ, ꯇꯥ ꯏꯪꯕ? ꯃꯊꯪꯗ ꯏꯃꯥꯗ ꯑꯉꯥꯡꯒꯤ ꯋꯥ ꯍꯧꯗꯣꯔꯛꯂꯕ, ꯅꯪ ꯑꯩꯒꯤ ꯑꯁꯤꯕ ꯍꯛꯆꯥꯡ ꯌꯦꯡꯉꯣ꯫ ꯅꯪꯒꯤꯁꯦ ꯑꯩꯉꯣꯟꯗ ꯀꯤꯍꯜꯂꯤꯔꯥ, ꯊꯥꯗꯣꯏ? ꯑꯉꯥꯡꯒꯤ ꯋꯥ ꯍꯧꯗꯣꯔꯛꯇꯅꯕ ꯑꯩꯉꯣꯟꯗ ꯆꯤꯟ ꯃꯦꯜꯂꯤꯔꯥ ꯍꯥ ꯅꯪꯒꯤꯁꯦ? ꯊꯥꯗꯣꯏꯗꯣ ꯏꯪꯕꯗ ꯈꯥꯅ ꯌꯦꯡꯂꯒ, ꯑꯉꯥꯡꯁꯤ ꯍꯧꯖꯤꯛ ꯄꯨꯛꯅꯨꯡꯗ ꯊꯨꯒꯥꯏꯈ꯭ꯔꯣꯔꯥ ꯍꯥ, ꯇꯥ ꯏꯪꯕ? ꯊꯨꯒꯥꯏꯈ꯭ꯔꯣꯔꯥ? ꯏꯪꯕꯗꯨ ꯊꯥꯗꯣꯏꯒꯤ ꯃꯤꯅꯨꯡꯁꯤ ꯃꯆꯦꯠ ꯑꯃꯠꯇ ꯌꯥꯎꯗꯕ ꯋꯥꯍꯩꯗꯨ ꯇꯥꯕꯗ, ꯏꯪꯕꯒꯤ ꯊꯃꯣꯏꯗꯒꯤ ꯊꯥꯗꯣꯏꯒꯤ ꯅꯨꯡꯁꯤꯕ ꯃꯥꯡꯕ ꯍꯧꯔꯛꯂꯦ꯫ ꯏꯪꯕꯗꯨ ꯊꯥꯗꯣꯏꯗ ꯈꯥꯅ ꯑꯃꯨꯛ ꯌꯦꯡꯂꯛꯏ꯫ ꯊꯥꯗꯣꯏꯁꯨ ꯏꯪꯕꯗ ꯈꯥꯅ ꯌꯦꯡꯂꯝꯂꯒ ꯁꯤꯡꯅꯅ ꯆꯠꯈꯤ꯫ ꯂꯩꯀꯥꯏꯅ ꯊꯥꯗꯣꯏꯒ ꯅꯣꯔꯦꯜꯒꯁꯤ ꯆꯥꯎꯕ ꯁꯤꯕꯗꯒꯤ ꯁꯥꯗꯒꯤꯁꯨ ꯍꯦꯟꯅ ꯇꯣꯟꯕ ꯃꯤꯅꯤ ꯍꯥꯏꯅꯈ꯭ꯔꯕꯅꯤ꯫ ꯑꯗꯨꯅ ꯊꯥꯗꯣꯏꯒ ꯅꯣꯔꯦꯜꯒ ꯅꯨꯡꯁꯤꯕ ꯂꯩꯀꯥꯏꯗ ꯃꯤ ꯑꯃꯠꯇ ꯂꯩꯇꯦ꯫ ꯑꯗꯨꯒ ꯉꯁꯤ ꯊꯥꯗꯣꯏꯅ ꯏꯪꯕꯗ ꯉꯥꯡꯂꯝ ꯁꯛꯂꯝꯂꯤꯕ ꯋꯥꯍꯩ ꯈꯣꯟꯗꯥ ꯑꯗꯨꯁꯨ ꯊꯪꯅꯕ ꯌꯨꯝꯒꯤ ꯃꯤꯅ ꯐꯖꯅ ꯇꯥꯍꯧꯔꯦ꯫ ꯇꯥꯃꯨꯒꯤ ꯃꯅꯥꯀꯣꯡ ꯌꯧꯈ꯭ꯔꯦ꯫ ꯇꯥꯃꯨꯗꯨ ꯊꯥꯗꯣꯏꯒꯤ ꯃꯄꯥꯝꯗ ꯆꯠꯂꯒ ꯃꯆꯥꯅꯨꯄꯤꯒꯤ ꯇꯧꯔꯤꯕ ꯃꯑꯣꯡꯗꯨ ꯊꯥꯗꯣꯏꯒꯤ ꯃꯃꯥ ꯃꯄꯥ ꯃꯆꯤꯟ ꯃꯅꯥꯎꯗ ꯍꯥꯏ꯫ ꯊꯥꯗꯣꯏꯒꯤ ꯃꯧꯄ꯭ꯋꯥ ꯅꯤꯄꯥꯅ ꯇꯥꯃꯨꯗ, "ꯏꯅꯦꯕꯨꯗꯤ ꯀꯔꯤꯒꯤ ꯑꯩꯈꯣꯏꯅ ꯁꯥꯎꯒꯗꯒꯦ? ꯏꯆꯦꯒꯤ ꯋꯥꯁꯦ ꯁ꯭ꯋꯥꯏꯗ ꯇꯣꯛꯁꯤ ꯏꯅꯦ꯫ ꯃꯣꯏ ꯑꯅꯤꯗꯣ ꯍꯥꯠꯀꯦ ꯍꯥꯠꯇꯣꯛꯈ꯭ꯔꯣ ꯏꯅꯦ ꯑꯩꯈꯣꯏꯅ꯫ ꯗꯥꯎ ꯌꯥꯔꯣꯏ ꯃꯣꯏꯒꯤ ꯋꯥꯔꯤꯁꯦ꯫" ꯊꯥꯗꯣꯏꯒꯤ ꯃꯄꯥꯅ, "ꯏꯆꯦ, ꯀꯔꯤꯒꯤꯅꯣ ꯃꯣꯏ ꯑꯅꯤꯗꯣ ꯏꯆꯦꯅ ꯍꯧꯖꯤꯛ ꯐꯥꯎꯕ ꯀꯣꯟꯗꯨꯅ ꯊꯝꯂꯤꯕꯗꯨꯕꯣ? ꯍꯨꯏꯒꯤ ꯄꯨꯈꯝꯗ ꯆꯥꯛ ꯊꯥꯎ, ꯃꯣꯏ ꯑꯅꯤꯅ ꯆꯥꯒꯗꯕ ꯆꯥꯛꯇꯣ꯫" ꯊꯥꯗꯣꯏꯒꯤ ꯃꯃꯥꯅ, "ꯃꯃꯥꯡ ꯆꯍꯤ ꯅꯤꯉꯣꯜ ꯆꯥꯛꯀꯧꯕꯗꯨꯅ ꯃꯥꯒꯤ ꯑꯔꯣꯏꯕ ꯅꯤꯉꯣꯜ ꯆꯥꯛꯀꯧꯕꯅꯤ꯫ ꯈꯔ ꯍꯥꯏꯕꯤꯌꯨ ꯏꯅꯝꯃꯅ ꯏꯕꯦꯝꯃꯗ꯫" ꯊꯥꯗꯣꯏꯒꯤ ꯃꯄꯥꯝꯒꯤ ꯃꯤꯅ ꯊꯥꯗꯣꯏꯗꯤ ꯃꯄꯨꯟꯁꯤꯒꯤ ꯃꯄꯥꯝꯅ ꯏꯟꯊꯣꯛꯈ꯭ꯔꯦ ꯍꯥꯏꯅ ꯈꯨꯝꯂꯛꯄ ꯋꯥꯍꯩꯗꯨ ꯇꯥꯕꯗ ꯇꯥꯃꯨꯗꯨ ꯏꯀꯥꯏ ꯐꯤꯔꯨꯛ ꯈꯨꯝꯅ ꯍꯜꯂꯛꯏ ꯃꯌꯨꯝꯗ꯫ ꯇꯥꯃꯨꯗꯨ ꯅꯣꯡꯃ ꯅꯣꯡꯃꯒꯤ ꯑꯁꯥꯎꯕꯒꯤ ꯃꯩꯔꯤꯅ ꯑꯐꯕ ꯀꯔꯤꯅꯣ ꯐꯠꯇꯕꯅ ꯀꯔꯤꯅꯣ ꯈꯪꯂꯛꯇ꯭ꯔꯦ꯫ ꯃꯤ ꯐꯥꯎꯕ ꯍꯥꯠꯄ ꯉꯝꯕꯒꯤ ꯊꯥꯛ ꯌꯧꯔꯛꯂꯦ ꯃꯥꯒꯤ ꯋꯥꯈꯟꯗꯣ꯫ ꯏꯪꯕꯁꯨ ꯊꯥꯗꯣꯏꯗꯨ ꯃꯇꯨꯞ ꯃꯇꯨꯞ ꯀꯛꯂꯒ ꯍꯥꯠꯂ ꯐꯥꯎꯕꯗ ꯄꯦꯜꯂꯔꯣꯏ ꯈꯜꯂꯛꯂꯦ ꯍꯧꯖꯤꯛꯇꯤ꯫ ꯑꯗꯨꯕꯨ ꯅꯣꯔꯦꯜꯒ ꯊꯥꯗꯣꯏꯒꯗꯤ ꯍꯦꯟꯅ ꯍꯦꯟꯅ ꯋꯥꯈꯜ ꯃꯈꯦꯜ ꯂꯥꯡꯂꯤ, ꯍꯦꯟꯅ ꯃꯅꯤꯡ ꯇꯝꯂꯛꯂꯤ, ꯅꯨꯡꯁꯤꯅꯕ ꯍꯦꯜꯂꯛꯂꯤ꯫ ꯅꯨꯡꯉꯥꯏꯕ, ꯃꯔꯦꯛ ꯃꯍꯥꯎ ꯊꯣꯛꯄ ꯌꯨꯝꯕꯥꯜꯂꯣꯟ ꯑꯃꯒꯤ ꯊꯥꯛ ꯌꯧꯅ ꯃꯀꯦ ꯁꯦꯝꯅ ꯃꯇꯩ ꯃꯅꯥꯎ ꯑꯣꯏꯅꯅ ꯍꯤꯡꯃꯤꯟꯅꯔꯤ ꯑꯣꯛꯇꯕꯤ ꯅꯨꯄꯤꯗꯨꯒ ꯑꯙꯥ ꯃꯣꯔꯥ ꯅꯣꯔꯦꯜꯗꯣ꯫ ꯏꯪꯕꯅ ꯑꯍꯤꯡ ꯑꯍꯤꯡ ꯀꯞꯂꯒ ꯊꯥꯗꯣꯏꯕꯨ ꯁꯤꯡꯂꯤꯕꯁꯤ ꯅꯨꯃꯤꯠ ꯃꯁꯤꯡ ꯌꯥꯝꯂꯦ꯫ ꯏꯪꯕꯗꯤ ꯊꯥꯗꯣꯏꯅ ꯅꯣꯔꯦꯜꯗ ꯃꯌꯨꯝ ꯄꯥꯟꯈ꯭ꯔꯕꯁꯨ ꯊꯥꯗꯣꯏꯒꯤ ꯅꯨꯡꯁꯤꯕꯗꯤ ꯏꯪꯕꯒꯤ ꯊꯃꯣꯏꯗꯒꯤ ꯃꯌꯦꯡ ꯇꯥꯈꯤꯗꯕꯅꯤ꯫ ꯍꯦꯟꯅ ꯑꯗꯨꯝ ꯅꯨꯡꯁꯤꯈꯤꯕꯅꯤ, ꯍꯦꯟꯅ ꯑꯗꯨꯝ ꯈꯝꯕꯜꯆꯈꯤꯕꯅꯤ꯫ ꯑꯗꯨꯕꯨ ꯏꯪꯕꯒꯤ ꯃꯆꯥ ꯐꯥꯎꯕ ꯇꯥꯏꯕꯪ ꯃꯤ ꯇꯝꯗ꯭ꯔꯤꯉꯩ ꯍꯥꯠꯀꯅꯤ ꯍꯥꯏꯔꯛꯄ ꯋꯥꯍꯩꯗꯨꯅ ꯏꯪꯕ ꯍꯧꯖꯤꯛ ꯋꯥꯈꯜ ꯖꯥꯠ ꯖꯥꯠ ꯈꯜꯂꯛꯂꯦ꯫ ꯏꯪꯕꯗꯣ ꯃꯥꯒꯤ ꯑꯣꯛꯇꯣꯗꯨ ꯁꯨꯃꯥꯡꯗ ꯃꯩ ꯉꯣꯔꯣꯡ ꯉꯣꯔꯣꯡ ꯂꯥꯎꯅ ꯊꯥꯔꯒ, "ꯅꯪꯅ ꯑꯩꯒꯤ ꯅꯨꯡꯁꯤꯔꯕ ꯅꯨꯄꯤ ꯀꯥꯏꯅꯍꯟꯕꯅꯦ, ꯏꯆꯥ ꯀꯥꯏꯅꯍꯟꯕꯅꯦ꯫ ꯑꯗꯨꯅ ꯅꯪꯁꯨ ꯑꯩꯉꯣꯟꯗ ꯆꯥꯛꯂꯤꯕ ꯃꯩꯆꯥꯛꯀꯨꯝ ꯃꯩꯁꯥ ꯐꯪꯕ꯭ꯔꯥ ꯌꯦꯡꯉꯣ꯫" ꯏꯪꯕꯗꯨ ꯍꯦꯟꯅ ꯍꯦꯟꯅ ꯀꯞꯂꯒ, "ꯑꯁꯨꯛ ꯌꯥꯝꯅ ꯄꯨꯛꯆꯦꯜ ꯄꯤꯛꯄ ꯃꯤꯁꯦ ꯑꯩꯅ ꯀꯔꯤꯒꯤ ꯍꯤꯡꯅ ꯊꯝꯗꯧꯔꯤꯕ? ꯅꯪ ꯌꯥꯎꯗꯅ ꯕꯥꯖꯤꯒ ꯍꯤꯡꯂꯝꯕ ꯄꯨꯟꯁꯤ ꯃꯍꯤꯡꯗꯣ ꯀꯌꯥꯗꯤ ꯅꯨꯡꯉꯥꯏꯕꯅꯤꯀꯣ꯫ ꯑꯗꯨꯕꯨ ꯉꯁꯤꯗꯤ ꯅꯪꯅ ꯑꯩꯒꯤ ꯄꯨꯟꯁꯤꯁꯦ ꯂꯩꯈꯥ ꯇꯥꯅ ꯑꯣꯠꯂꯕ꯫ ꯃꯁꯤ ꯐꯥꯎꯕ ꯅꯪꯅ ꯇꯧꯔꯤꯕ ꯃꯈꯩ ꯑꯩꯅ ꯌꯦꯡꯗꯨꯅ ꯂꯩꯌꯨ ꯍꯥꯏꯕ? ꯑꯩ ꯃꯥꯅ ꯇꯧꯅꯤꯡꯕꯇ ꯇꯧꯔꯒ ꯑꯩꯅ ꯃꯈꯥ ꯇꯥꯅ ꯌꯦꯡꯗꯨꯅ ꯂꯩꯕ ꯉꯝꯂꯔꯣꯏ ꯍꯧꯖꯤꯛ꯫ ꯑꯩ ꯍꯟꯗꯛꯇꯤ ꯁꯨꯡꯉꯝ ꯉꯝꯂꯔꯣꯏ꯫ ꯑꯩ ꯁꯨꯛꯌꯦꯡ ꯌꯦꯡꯅꯤꯡꯗ꯭ꯔꯦ ꯅꯪ꯫ ꯀꯗꯥꯏꯅꯣ ꯑꯩꯈꯣꯏ ꯕꯥꯖꯤꯒꯤ ꯂꯧꯔꯤ ꯊꯥꯡꯖꯧꯗꯣ? ꯁꯣꯝꯗ ꯅꯨꯃꯤꯗꯥꯡꯗꯨ ꯊꯥꯗꯣꯏꯒ ꯅꯣꯔꯦꯟꯒ ꯃꯣꯏ ꯑꯅꯤꯗꯨ ꯀꯥ ꯃꯅꯨꯡꯗ ꯅꯤꯡꯉꯥꯏꯒ ꯇꯧꯅꯗꯅ ꯇꯤꯒꯤ ꯇꯤꯒꯤꯒ ꯍꯣꯠꯅꯕꯤ ꯍꯦꯡꯉꯣ ꯍꯦꯡꯉꯥ ꯇꯧꯕꯗꯨ ꯇꯥꯃꯨꯗꯤ ꯇꯥꯕꯗ ꯇꯤꯡꯕꯤ ꯀꯥꯔꯦ꯫ ꯍꯪꯒꯣꯏꯕꯅ ꯂꯣꯏꯔꯦ꯫ ꯇꯥꯃꯨꯗꯨ ꯃꯆꯥꯅꯤꯄꯥꯒ ꯃꯧꯒꯒꯤ ꯃꯈꯣꯜꯗꯨ ꯁꯨꯡꯇꯥ ꯇꯥꯅꯤꯡꯗ꯭ꯔ ꯃꯥꯜꯂꯦ꯫ ꯍꯥꯏ, ꯅꯣꯏꯒꯤꯗꯨ ꯃꯄꯥꯜ ꯐꯥꯎ ꯇꯥꯏꯅꯦ꯫ ꯌꯥꯝꯅ ꯀꯦꯅꯒꯦ ꯍꯥꯏꯔꯒꯅ ꯆꯠꯂꯣ꯫ ꯀꯗꯥꯏꯗꯅꯣꯃ ꯀꯦꯅꯧꯆꯣ꯫ ꯑꯩ ꯅꯣꯏꯒꯤ ꯅꯈꯣꯜꯗꯣ ꯇꯥꯅꯤꯡꯗꯦ, ꯍꯪꯒꯣꯏꯅꯦ꯫ ꯑꯁꯨꯛ ꯌꯥꯝ ꯀꯨꯏꯅ ꯅꯄꯥꯒ ꯂꯩꯃꯤꯟꯅꯔꯛꯄꯁꯦ, ꯑꯗꯨꯒꯨꯝꯕ ꯍꯦꯡꯉꯣ ꯍꯦꯡꯉꯣ ꯅꯣꯡꯃꯇ ꯇꯧꯔꯛꯇꯦꯅꯦ꯫ ꯅꯣꯔꯦꯜꯗꯨ ꯌꯥꯝ ꯁꯥꯎꯅꯤꯡꯅ, ꯑꯣ, ꯏꯃꯥꯗꯤ ꯏꯇꯩ ꯏꯅꯥꯎꯅ ꯀꯦꯅꯕꯁꯦ ꯊꯑꯣꯏꯅ ꯈꯠꯅꯕ ꯍꯧꯗꯧꯒꯤ ꯇꯥꯔꯤꯕ ꯑꯣꯏꯔꯦ꯫ ꯑꯗꯨ ꯑꯣꯏꯔꯒꯅ ꯑꯩꯈꯣꯏ ꯑꯅꯤꯒꯤ ꯃꯅꯥꯛꯇ ꯆꯪꯂꯣ꯫ ꯑꯗꯨꯒ ꯅꯆꯥ ꯅꯃꯧ ꯀꯦꯅꯔꯤꯁꯦ ꯐꯝꯃꯒ ꯌꯦꯡꯉꯨ ꯂꯥꯎ꯫ ꯏꯕꯥꯅꯤ ꯉꯥꯏꯔꯤꯌꯦ꯫ ꯇꯥꯃꯨꯗꯨ ꯕꯤꯡ ꯂꯥꯎꯈ꯭ꯔ ꯃꯥꯜꯂꯦ꯫ ꯃꯥꯡꯒꯣꯜꯗ ꯉꯥꯔꯒ ꯂꯩꯔꯤꯕ ꯊꯥꯏꯅ ꯃꯥꯒꯤ ꯃꯄꯨꯔꯣꯏꯕꯅ ꯁꯤꯖꯤꯟꯅꯔꯝꯕ ꯁꯨꯝꯕꯜ ꯃꯆꯩꯗꯨ ꯇꯥꯞ ꯂꯥꯎꯅ ꯄꯥꯏꯔꯒ ꯍꯦꯡꯉꯣ ꯍꯦꯡꯉꯥ ꯑꯅꯤꯗꯨꯒꯤ ꯃꯅꯥꯛꯇ ꯐꯤꯡꯅ ꯆꯪꯈꯤ꯫ ꯑꯗꯨꯒ ꯅꯣꯔꯦꯜꯒꯤ ꯆꯨꯕꯥꯗ ꯄꯣꯞ ꯄꯣꯞ ꯂꯥꯎꯅ ꯂꯥꯝꯃꯒ ꯍꯦꯛꯇ ꯀꯟꯁꯤꯟꯈꯤ꯫ ꯅꯣꯔꯦꯜꯗꯨ ꯃꯌꯥꯗꯨ ꯀꯥꯔꯒ ꯃꯃꯤꯠꯇꯨ ꯆꯣꯡꯊꯣꯛꯂꯒ ꯏ ꯑꯣꯔꯣ ꯑꯣꯔꯣ ꯂꯥꯎꯅ ꯍꯦꯛꯇ ꯑꯣꯊꯣꯔꯛꯏ꯫ ꯅꯣꯔꯦꯜꯗꯨ ꯐꯩꯅ ꯆꯦꯞꯅ ꯃꯥꯒꯤ ꯐꯃꯨꯡꯗ ꯗꯨꯞ ꯂꯥꯎꯅ ꯌꯩꯁꯤꯜꯂꯒ ꯇꯥꯁꯤꯟꯈꯤ꯫ ꯅꯣꯔꯦꯜꯗꯣ ꯁꯤꯔ ꯃꯥꯜꯂꯦ꯫ ꯊꯥꯗꯣꯏꯗꯨ ꯀꯞꯂꯥꯎ ꯂꯥꯎꯔꯒ ꯃꯄꯥꯟꯂꯣꯝꯗ ꯍꯣꯠꯇꯅ ꯆꯦꯟꯊꯣꯔꯛꯄꯒ ꯏꯪꯕꯗꯨ ꯂꯧꯔꯤ ꯊꯥꯡꯖꯧ ꯑꯄꯥꯛꯄ ꯑꯁꯥꯡꯕ ꯑꯃ ꯄꯥꯏꯔꯒ ꯇꯥꯃꯣ ꯍꯣꯏꯒꯤ ꯊꯣꯡꯒꯥꯜꯗꯒꯤ ꯆꯪꯂꯛꯏ꯫ ꯊꯥꯗꯣꯏꯗꯨ ꯏꯪꯕꯒꯤ ꯐꯤꯕꯝꯗꯨ ꯎꯕꯗ ꯀꯟꯅ ꯀꯟꯅ ꯑꯃꯨꯛ ꯂꯥꯎꯈꯠꯂꯛꯏ꯫ ꯂꯩꯀꯥꯏ, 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 ꯀꯅꯥ ꯀꯅꯥ ꯂꯩꯒꯦ? ꯃꯤ ꯍꯥꯠꯂꯦ! ꯃꯤ ꯍꯥꯠꯂꯦ! ꯑꯩꯕꯨ ꯑꯃꯨꯛꯇ ꯀꯟꯕꯤꯌꯣ! ꯃꯤ ꯍꯥꯠꯂꯦ! ꯃꯤ ꯍꯥꯠꯂꯦ! ꯊꯥꯗꯣꯏꯅ ꯂꯥꯎꯕꯗꯨ ꯂꯩꯀꯥꯏꯒꯤ ꯃꯤꯅ ꯇꯥꯔꯒꯁꯨ ꯀꯅꯥ ꯑꯃꯠꯇ ꯌꯨꯝꯒꯤ ꯃꯄꯥꯜ ꯐꯥꯎꯕ ꯊꯣꯛꯅꯔꯛꯇꯦ꯫ ꯂꯩꯀꯥꯏꯒꯤ ꯏꯃꯨꯡ ꯑꯃꯗꯅꯤ ꯅꯤꯄꯥ ꯑꯃꯅ, "ꯍꯨꯏ ꯂꯥꯕ ꯍꯨꯏ ꯑꯃꯣꯝ ꯑꯅꯤꯁꯦ ꯍꯥꯠꯇꯣꯛꯅꯔꯗꯤ ꯐꯔꯅꯤꯅꯦꯁꯦ, ꯁꯥ ꯑꯅꯤꯁꯦ꯫ ꯐꯅꯕ ꯇꯨꯝꯕ ꯅꯨꯡꯉꯥꯏꯔꯤꯌꯦ, ꯁꯥ ꯑꯃꯣꯝꯁꯤꯅ ꯈꯣꯡꯕ ꯃꯈꯣꯜꯁꯤ ꯇꯥꯔꯒ꯫ ꯔꯦꯗꯤꯑꯣꯁꯤ ꯃꯨꯊꯠꯂꯒ ꯂꯥꯎꯕꯁꯤ ꯑꯣꯏꯅ ꯇꯥꯊꯣꯛꯀꯦꯗ꯫" ꯁꯣꯝꯗ ꯇꯥꯃꯣꯗꯣ ꯏꯅ ꯄꯨꯝꯇꯩ ꯇꯩꯕ ꯁꯨꯝꯕꯜ ꯃꯆꯩꯗꯨ ꯄꯥꯏꯔꯒ ꯃꯄꯥꯜꯗ ꯊꯥꯗꯣꯏꯗꯨ ꯇꯥꯟꯅꯔꯒ ꯇꯞꯅ ꯊꯣꯛꯂꯛꯏ꯫ ꯇꯥꯃꯣꯗꯨ ꯃꯃꯥꯏ ꯃꯃꯤꯠꯇ ꯏꯅꯁꯨ ꯄꯨꯝꯇꯩ ꯇꯩꯔꯤ꯫ ꯌꯦꯡꯕꯗ ꯑꯀꯤꯕ ꯐꯥꯎꯏ ꯇꯥꯃꯣꯒꯤ ꯐꯤꯕꯝꯗꯣ꯫ ꯊꯥꯗꯣꯏꯗꯣ ꯏꯪꯕꯗ ꯃꯁꯥꯗꯣ ꯁꯣꯔ ꯐꯨꯟꯕ ꯃꯈꯩ ꯌꯦꯡꯂꯒ, "ꯇꯥ ꯏꯪꯕ, ꯑꯩꯕꯨ ꯑꯝꯇ ꯀꯟꯕꯤꯌꯨꯕ꯫ ꯏꯃꯥꯁꯦ ꯉꯥꯎꯔꯦ꯫ ꯇꯥ ꯅꯣꯔꯦꯟꯗꯣ ꯏꯃꯥꯅ ꯆꯩꯅ ꯊꯣꯝꯈ꯭ꯔꯦ꯫ ꯇꯥ ꯏꯪꯕ, ꯑꯩ ꯂꯥꯟꯈ꯭ꯔꯦ꯫ ꯑꯩꯕꯨ ꯑꯝꯇ ꯀꯟꯕꯤꯌꯨ, ꯇꯥ ꯏꯪꯕ꯫ ꯑꯩ ꯂꯥꯟꯈ꯭ꯔꯦ꯫ ꯑꯩꯕꯨ ꯑꯝꯇ ꯀꯟꯕꯤꯌꯨ꯫" ꯇꯥꯃꯣꯗꯨ ꯊꯥꯗꯣꯏ ꯇꯝꯅ ꯆꯪꯁꯤꯜꯂꯛꯏ꯫ "ꯍꯨꯏ ꯑꯅꯤ, ꯃꯤꯃꯥꯡ ꯇꯨꯃꯥꯡ ꯈꯪꯗꯕ, ꯅꯃꯥ ꯅꯄꯥ ꯂꯩꯔꯤꯁꯨ ꯈꯪꯗꯕ, ꯑꯗꯨꯛ ꯎꯁꯤꯠ ꯊꯑꯣꯏꯗꯕ ꯍꯨꯏ ꯁꯟꯒꯤ ꯂꯤꯆꯠ!" ꯊꯥꯗꯣꯏꯗꯨ ꯇꯥꯃꯣꯗ ꯀꯞꯅ ꯀꯞꯅ, ꯀꯤꯅ ꯀꯤꯅ ꯌꯦꯡꯂꯒ ꯏꯪꯕꯗ ꯑꯃꯨꯛ, "ꯇꯥ ꯏꯪꯕ, ꯑꯩꯕꯨ ꯑꯝꯇ ꯀꯟꯕꯤꯌꯨ꯫ ꯑꯩ ꯁꯤꯕ ꯇꯥꯔꯦ, ꯇꯥ ꯏꯪꯕ꯫ ꯑꯉꯥꯡꯁꯤꯒꯤ ꯈꯜꯂꯒ ꯑꯩꯕꯨ ꯑꯃꯨꯛꯇ ꯀꯟꯕꯤꯌꯨ꯫ ꯏꯕꯥꯅꯤꯒꯤ ꯏꯆꯥꯁꯤꯒꯤ ꯈꯜꯂꯒ, ꯇꯥ ꯏꯪꯕ, ꯑꯩꯕꯨ ꯑꯃꯨꯛꯇ ꯀꯟꯕꯤꯌꯨ꯫" ꯏꯪꯕꯗꯨ ꯇꯥꯃꯣꯗ ꯑꯃꯨꯛ ꯌꯦꯡ, ꯊꯥꯗꯣꯏꯗ ꯑꯃꯨꯛ ꯌꯦꯡ, ꯐꯅ ꯀꯨꯏꯅ ꯑꯃꯗ ꯑꯃꯨꯛ ꯌꯦꯡ, ꯑꯃꯗ ꯑꯃꯨꯛ ꯌꯦꯡ ꯇꯧꯔꯝꯂꯒ, ꯏꯪꯕꯗꯣ ꯃꯥꯒꯤ ꯂꯧꯔꯤ ꯊꯥꯡꯖꯧ ꯑꯗꯣ ꯁꯠ ꯂꯥꯎꯅ ꯊꯥꯡꯒꯠꯂꯛꯂꯒ, "ꯃꯤ ꯆꯥꯔꯝꯗꯥꯏꯒꯤ ꯒꯝꯚꯤꯔꯒꯤ ꯅꯇꯥꯠ꯫ ꯏꯆꯥ ꯍꯥꯠꯀꯗꯕ ꯑꯣꯏꯔꯕꯗꯤ ꯅꯪ ꯑꯩꯅ꯫" ꯏꯪꯕꯅ ꯊꯥꯗꯣꯏꯒꯤ ꯃꯉꯛꯁꯝ ꯆꯞ ꯆꯥꯅ ꯊꯥꯡꯖꯧꯗꯨꯅ ꯐꯠ ꯂꯥꯎꯅ ꯍꯥꯏꯈꯤ꯫ ꯊꯥꯗꯣꯏꯒꯤ ꯃꯉꯛꯇꯣ ꯂꯩꯃꯥꯏꯗ ꯀꯦꯜꯂꯒ ꯇꯥꯏ꯫ ꯅꯣꯔꯦꯜꯒꯤ ꯀꯥ ꯑꯃꯗꯤ ꯊꯥꯗꯣꯏꯒꯤ ꯃꯉꯛ ꯀꯦꯟꯐꯝ ꯑꯗꯣ ꯏꯅ ꯅꯣꯔꯦꯜꯒꯤ ꯂꯨ ꯊꯨꯝꯕ ꯌꯥꯅ ꯂꯧꯈꯣꯡ ꯆꯦꯜꯂꯤ꯫ ꯏꯪꯕꯗꯣ ꯏꯅ ꯄꯨꯝꯇꯩ ꯇꯩꯔꯕ ꯃꯥꯒꯤ ꯊꯥꯡꯖꯧꯗꯨ ꯊꯥꯡꯒꯠꯂꯒ ꯊꯥꯡ ꯃꯌꯥ ꯑꯗꯨꯗ ꯅꯣꯛꯐꯦꯠ ꯇꯧꯅ ꯌꯦꯡꯂꯒ, "ꯑꯩꯈꯣꯏ ꯕꯥꯖꯤꯒꯤ ꯊꯥꯡꯖꯧꯁꯤꯗꯤ ꯃꯊꯧ ꯐꯖꯅ ꯂꯩꯍꯦ꯫" ꯅꯨꯃꯤꯗꯥꯡ ꯑꯗꯣ ꯇꯥꯃꯣꯒꯤ ꯏꯃꯨꯡꯗ ꯑꯆꯧꯕ ꯀꯣꯝꯖꯥꯎ ꯑꯃ ꯇꯧꯔꯤ ꯏꯪꯕꯒ ꯇꯥꯃꯣꯒꯅ꯫ "ꯏꯗꯣꯝꯆꯥ, ꯃꯁꯤꯗꯤ ꯃꯣꯏ ꯑꯅꯤ ꯐꯨꯝꯕ ꯆꯜꯂꯅꯤ ꯅꯍꯥ꯫ ꯆꯜꯂꯅꯤ ꯁꯤ ꯑꯣꯏꯔꯗꯤ꯫ ꯏꯪꯕ, ꯑꯅꯤꯗꯨ ꯊꯥꯗꯔꯒ ꯌꯦꯡꯉꯨ, ꯑꯗꯨꯒ ꯂꯩꯕꯥꯛ ꯀꯣꯠꯁꯤꯟꯅꯕ꯫" "ꯍꯣꯏ, ꯏꯗꯣꯝꯆꯥ꯫ ꯑꯗꯣ ꯏꯗꯣꯝꯆꯥ, ꯏꯗꯣꯝꯆꯥꯒꯤ ꯌꯨꯝ ꯑꯁꯤ ꯃꯤ ꯐꯨꯝꯕꯒꯤ ꯇꯝꯅꯔꯣꯏꯗ꯭ꯔꯥ? ꯄꯨꯟꯅ ꯃꯤ ꯑꯍꯨꯝꯅꯤ ꯐꯨꯝꯗꯣꯏꯁꯦ꯫ ꯑꯩꯒꯤ ꯏꯆꯥꯔꯥ, ꯅꯣꯔꯦꯜꯒꯤ ꯃꯆꯥꯔꯥ, ꯃꯦꯟ ꯑꯃ ꯇꯥꯔꯣꯏꯗꯕ ꯑꯉꯥꯡꯗꯣ, ꯑꯗꯨꯒꯤ ꯑꯩꯅ ꯊꯥꯗꯣꯏꯁꯦ꯫ ꯍꯦꯛꯇ ꯀꯛꯊꯠꯂꯕꯅꯤ ꯃꯉꯛꯁꯦ꯫" "ꯀꯩꯁꯨ ꯇꯧꯔꯣꯏꯁꯦ꯫ ꯌꯣꯝꯄꯥꯛꯇꯨꯅ ꯁꯥꯒꯤ ꯂꯝꯆꯠ ꯆꯠꯄ ꯑꯅꯤꯁꯦ ꯃꯈꯥꯗ ꯑꯃꯨꯛꯇ ꯀꯣꯊꯈꯣ꯫ ꯄꯨꯟꯅ ꯑꯃꯨꯛꯇ ꯐꯨꯝꯖꯤꯟꯈꯤꯁꯦ꯫" ꯑꯁꯨꯝꯅ ꯏꯪꯕꯒ ꯇꯥꯃꯨꯒꯅ ꯃꯆꯥꯒ ꯃꯧꯒꯗꯨ ꯍꯥꯠꯇꯣꯛꯂꯒ ꯏꯃꯨꯡꯗ ꯂꯩꯕꯥꯛ ꯀꯣꯊꯣꯛꯂꯒ ꯐꯨꯝꯖꯤꯜꯂꯝꯃꯤ꯫ ꯃꯣꯏ ꯑꯅꯤꯗꯨ ꯐꯨꯝꯖꯤꯟꯕ ꯂꯣꯏꯔꯒ ꯏꯪꯕꯗꯨ ꯅꯣꯛ ꯅꯣꯛꯇꯨꯅ ꯃꯄꯥꯜꯗ ꯊꯣꯛꯈ꯭ꯔꯦ, ꯃꯌꯨꯝꯗ ꯍꯟꯈ꯭ꯔꯦ꯫ ꯇꯥꯃꯨꯁꯨ ꯐꯨꯝꯐꯝꯗꯣ ꯋꯥꯏ ꯅꯤꯡꯊꯤꯅ ꯇꯩꯊꯣꯛꯂꯒ, "ꯑꯩꯈꯣꯏ ꯃꯧꯒ ꯏꯆꯥꯅꯨꯄꯥꯒꯁꯤ ꯁꯣꯔ ꯑꯃꯨꯛ ꯍꯣꯜꯂꯛꯈꯤꯗꯧꯔꯤꯕ ꯖꯥꯠꯂꯥ? ꯐꯔꯦ, ꯐꯔꯦ, ꯍꯣꯟꯖꯔꯁꯅꯨ꯫ ꯃꯈꯥ ꯇꯥꯕꯗꯣ ꯀꯔꯤ ꯀꯔꯤ ꯑꯃꯨꯛ ꯇꯧꯕ ꯌꯥꯕꯒꯦ ꯍꯥꯏꯕꯗꯣ ꯀꯣꯟꯅ ꯈꯟꯅꯔꯁꯤꯀꯣ꯫ ꯏꯁ, ꯋꯥꯈ꯭ꯔꯦ, ꯋꯥꯈ꯭ꯔꯦ, ꯃꯤ ꯑꯅꯤ ꯐꯨꯝꯕꯁꯦ꯫" ꯏꯪꯕꯗꯤ ꯊꯥꯗꯣꯏ ꯍꯥꯠꯂꯕ ꯃꯇꯨꯡ ꯉꯥꯎꯔꯤ ꯐꯩꯔꯤ ꯑꯗꯨꯝ ꯂꯩꯈ꯭ꯔꯦ꯫ ꯇꯥꯃꯨꯁꯨ ꯏꯀꯨꯏ ꯀꯨꯏꯗꯅ ꯃꯁꯝ ꯃꯅꯥ ꯏꯐꯥ ꯐꯥꯅ ꯏꯪꯕꯒꯤ ꯃꯇꯨꯡ ꯏꯟꯅꯈ꯭ꯔꯦ꯫ ꯂꯩꯀꯥꯏꯁꯨ ꯀꯣꯟꯅ ꯈꯪꯂꯛꯂꯦ, ꯅꯣꯔꯦꯟꯒ ꯊꯥꯗꯣꯏꯒꯗꯨ ꯏꯪꯕꯒ ꯇꯥꯃꯨꯒꯅ ꯍꯥꯠꯇꯣꯛꯂꯒ ꯇꯥꯃꯨꯒꯤ ꯌꯨꯝꯗ ꯐꯨꯝꯖꯤꯟꯕꯅꯤ ꯍꯥꯏꯕ꯫ ꯅꯣꯔꯦꯜ ꯑꯃꯗꯤ ꯊꯥꯗꯣꯏꯒꯤ ꯑꯁꯤꯕ ꯃꯁꯥꯗꯨ ꯂꯩꯀꯥꯏꯅ ꯃꯊꯧ ꯃꯉꯝ ꯄꯥꯡꯊꯣꯛꯄꯤꯈ꯭ꯔꯦ꯫